ꯑꯁꯨꯛ ꯌꯥꯝꯕ ꯎꯆꯦꯛꯁꯤꯡ ꯑꯁꯦ ꯐꯧ ꯑꯃꯨꯟꯕꯃꯛꯁꯦ ꯂꯣꯏ ꯍꯦꯛ ꯇꯥꯁꯤꯜꯂꯝꯃꯤꯗ꯫ ꯏꯁ! ꯀꯨꯝꯁꯤꯗꯤ ꯑꯩ ꯈꯛꯀꯤ ꯅꯠꯇꯅ ꯑꯩꯈꯣꯏꯒꯤ ꯂꯤꯗꯤꯁꯤ ꯂꯧꯕꯨꯛꯁꯤꯡ ꯑꯁꯦ ꯌꯦꯡꯕꯗ ꯀꯌꯥꯗ ꯐꯖꯈ꯭ꯔꯕꯅꯣ꯫ ꯑꯩꯈꯣꯏꯒꯤ ꯂꯤꯗꯤꯁꯤ ꯈꯨꯡꯒꯪ ꯑꯁꯤ ꯂꯩꯖꯔꯤꯕ ꯂꯧꯃꯤ ꯁꯤꯟꯃꯤꯁꯤꯡ ꯑꯁꯤꯅ ꯑꯍꯤꯡ ꯅꯨꯡꯊꯤꯟ ꯇꯨꯝꯕ ꯆꯥꯕ ꯈꯪꯗꯅ ꯊꯕꯛ ꯀꯟꯅ ꯁꯨꯖ ꯅꯣꯝꯖꯕꯁꯦ ꯏꯁꯣꯔꯅꯁꯨ ꯎꯕꯤꯔꯕ ꯖꯥꯠꯅꯤ꯫ ꯅꯣꯡꯁꯤꯡ ꯃꯔꯥꯡ ꯀꯥꯏꯅ ꯆꯨꯍꯜꯂꯤ, ꯅꯨꯡꯁꯥꯁꯨ ꯃꯔꯥꯡ ꯀꯥꯏꯅ ꯁꯥꯏ꯫ ꯀꯨꯝ ꯈꯨꯗꯤꯡꯒꯤ ꯌꯦꯡꯅꯔꯒꯗꯤ ꯀꯨꯝꯁꯤꯁꯤꯅ ꯈꯔꯁꯨ ꯍꯦꯟꯅ ꯐꯩ꯫ ꯏꯁ, ꯌꯦꯡꯕꯗ ꯀꯌꯥꯗ ꯐꯖꯈ꯭ꯔꯕꯅꯣ꯫ ꯍꯥꯏ, ꯂꯧꯕꯨꯛꯀꯤ ꯐꯖꯔꯕ ꯃꯍꯩ ꯃꯔꯣꯡꯁꯤꯡ ꯑꯁꯤ ꯎꯕꯗ ꯌꯨꯝꯗꯒ ꯍꯟꯅꯤ ꯍꯥꯏꯕꯗꯤ ꯄꯨꯡꯀꯥꯎ ꯍꯦꯛ ꯀꯥꯎꯏꯗ꯫ ꯀꯌꯥꯗ ꯀꯟꯈ꯭ꯔꯕ ꯅꯤꯁꯥꯅꯣꯅꯦ ꯁꯦ꯫ ꯑꯌꯨꯛ ꯉꯟꯇꯥꯗꯒꯤꯅꯤ꯫ ꯅꯨꯃꯤꯠꯁꯤꯗꯤ ꯑꯥ ꯌꯧꯔꯕꯖꯥꯠꯅꯤ ꯁꯤꯗꯤ꯫ ꯅꯨꯡꯁꯥꯁꯤ ꯑꯣꯟꯊꯣꯛꯅ ꯌꯥꯛꯅ ꯁꯥꯈ꯭ꯔꯦꯗꯀꯣ꯫ ꯁꯨꯃꯥꯏꯅ ꯌꯥꯛꯅ ꯌꯥꯛꯅ ꯁꯥꯕꯁꯦ ꯅꯣꯡꯁꯤ ꯈꯪꯍꯧꯗꯅ ꯍꯦꯛ ꯍꯦꯛ ꯆꯨꯒꯟꯕꯅꯤꯁꯦ꯫ ꯑꯩꯒꯤ ꯏꯆꯥꯅꯨꯄꯤ ꯁꯤꯜꯀꯤꯒ ꯃꯤꯜꯀꯤꯒꯗꯨꯕꯨ ꯅꯨꯃꯤꯠ ꯈꯨꯗꯤꯡꯒꯤ ꯆꯌꯣꯝꯁꯤ ꯍꯦꯛ ꯊꯤꯜꯂꯛꯄꯅꯤ꯫ ꯉꯁꯤꯗꯤ ꯊꯤꯜꯂꯛꯇ꯭ꯔꯦ꯫ ꯀꯔꯤ ꯇꯧꯔꯖꯥꯠꯅꯣꯅꯦ ꯑꯉꯥꯡꯁꯤꯡ ꯑꯗꯨꯕꯨ? ꯑꯣꯏꯗ ꯍꯦ! ꯅꯨꯡꯁꯥꯅꯒ ꯁꯥꯕꯅꯦ, ꯂꯧꯕꯨꯛꯀꯤ ꯐꯖꯔꯕ ꯃꯍꯩ ꯃꯔꯣꯡꯁꯤꯡ ꯑꯁꯤ ꯌꯦꯡꯉꯒ ꯁ꯭ꯋꯥꯏꯗ ꯉꯥꯏꯍꯥꯛꯇꯪ ꯄꯣꯊꯥꯔ ꯉꯥꯏꯕ ꯇꯥꯔꯦꯗ꯫ ꯃꯣꯏꯅ ꯑꯩꯉꯣꯟꯗ, ꯅꯠꯇꯦ, ꯑꯩꯁꯤꯕꯨ ꯃꯣꯏꯅ ꯀꯌꯥꯝꯗꯤ ꯎꯁꯤꯠꯇꯒꯦꯕ? ꯉꯔꯥꯡꯁꯨ ꯃꯣꯏꯅ ꯑꯩꯉꯣꯟꯗ ꯂꯛꯅꯔꯛꯄ, ꯉꯁꯤꯁꯨ ꯃꯣꯏꯅ ꯑꯩꯉꯣꯟꯗ ꯂꯛꯅꯔꯛꯄ꯫ ꯁꯨꯃꯥꯏꯅ ꯍꯟꯗꯛ ꯑꯃꯨꯛꯀ ꯂꯛꯅꯔꯛꯂꯗꯤꯅꯦ, ꯑꯩꯗꯤ ꯌꯥꯔꯣꯏ ꯍꯥꯏꯔꯤꯁꯤꯅꯤ꯫ ꯏꯁ, ꯑꯩꯕꯨ ꯃꯤꯜꯀꯤꯅ ꯄꯥꯝꯕꯤꯗꯕ ꯀꯥꯏ꯫ ꯏꯕꯥꯅꯤꯗꯤ ꯃꯤꯒꯤ ꯉꯍꯥꯟꯋꯥꯏꯅ ꯑꯗꯨꯝ ꯌꯥꯅꯔꯕꯁꯤꯕꯨ ꯃꯣꯏꯅꯗꯤ ꯈꯪꯁꯨ ꯈꯪꯗꯅ꯫ ꯍ! ꯑꯗꯨꯒ ꯑꯩꯕꯨ ꯏꯄꯜ ꯄꯥꯕꯦꯜꯅ ꯌꯥꯝꯅ ꯁꯥꯎꯏ ꯀꯥꯏꯅ꯫ ꯏꯄꯜꯒ ꯑꯩꯒ ꯂꯝꯕꯤ ꯂꯝꯈꯥꯡꯗ ꯊꯦꯡꯅꯕ ꯃꯇꯝꯗꯗꯤ, "ꯍꯦꯅꯔꯤ, ꯅꯪ ꯀꯗꯥꯏꯗ ꯆꯠꯂꯨꯏꯅꯣꯅ?" ꯍꯔꯥꯎ ꯍꯔꯥꯎ ꯀꯧꯅꯔꯤꯃꯦꯕ꯫ ꯃꯣꯏꯁꯤꯡꯁꯦ ꯃꯤꯜꯀꯤꯗ ꯂꯣꯏꯅ ꯉꯥꯎꯔꯕ ꯖꯥꯠꯅꯦ꯫ ꯉꯔꯥꯡꯗꯁꯨ ꯑꯩꯅ ꯄꯥꯠꯇꯒꯤ ꯊꯔꯣ ꯑꯃ ꯍꯦꯛꯂꯒ ꯃꯤꯜꯀꯤꯗ ꯄꯤꯕ ꯃꯇꯝꯗ, ꯃꯤꯒꯤ ꯃꯤꯜꯀꯤꯅ ꯍꯔꯥꯎ ꯍꯔꯥꯎ ꯂꯧꯁꯤꯜꯍꯧꯔꯤꯃꯦ꯫ ꯑꯗꯨꯒ ꯃꯥꯅꯁꯨ ꯃꯣꯏ ꯏꯆꯦ ꯁꯤꯜꯀꯤꯒꯤ ꯂꯩ ꯌꯣꯟꯐꯝꯗꯒꯤ ꯑꯗꯨꯔ ꯒꯨꯂꯥꯞ ꯑꯉꯥꯡꯕ ꯐꯖꯕ ꯑꯃ ꯑꯩꯉꯣꯟꯗ ꯄꯤꯔꯛꯏꯃꯦ꯫ ꯅꯠꯇꯦ, ꯑꯗꯨꯔ ꯒꯨꯂꯥꯞ ꯑꯉꯥꯡꯕ ꯄꯤꯕꯁꯤꯕꯨ ꯅꯨꯡꯁꯤꯅꯩ ꯍꯥꯏꯕꯗꯥꯏꯅꯦ? ꯍꯦꯔꯥ, ꯃꯣꯏꯅ ꯈꯪꯄꯣꯟꯇꯦꯗ, ꯅꯨꯡꯁꯤꯅꯕꯁꯤꯕꯨ ꯅꯪꯒꯟꯁꯤꯗ ꯅꯨꯡꯁꯤꯅꯔꯦ, ꯅꯨꯡꯁꯤꯅꯔꯦ ꯍꯥꯏꯅ ꯊꯦꯠꯀꯗ꯭ꯔꯥ ꯍꯥꯏꯕ? ꯍꯥ? ꯀꯩꯅꯣ ꯃꯁꯤ ꯇꯧꯔꯤꯕ? ꯃꯁꯤꯕꯨ ꯉꯥꯎꯔꯕ ꯇꯧꯔꯤꯁꯦ ꯃꯁꯤꯕꯨ? ꯑꯩꯗꯤ ꯎꯗ꯭ꯔꯦꯅ ꯇꯧꯕꯅꯤ, ꯏꯄꯜ꯫ ꯁꯣꯛꯄ꯭ꯔꯥ, ꯏꯄꯜ? ꯑꯩ, ꯌꯥꯔꯦ, ꯌꯥꯔꯦ, ꯁꯣꯛꯇꯦ, ꯁꯣꯛꯇꯦ꯫ ꯅꯠꯇꯦ, ꯀꯩꯒꯤꯅꯣ ꯅꯪꯅ ꯊꯔꯣ ꯄꯤꯕ ꯍꯦꯛꯄ ꯀꯥꯟꯗ ꯃꯔꯨ ꯁꯣꯏꯗꯨꯕꯨ ꯅꯠꯇꯦ, ꯀꯅꯥꯗꯅꯣ ꯊꯔꯣ ꯄꯤꯔꯤꯕꯨ? ꯄꯤꯕ ꯅꯠꯇꯦ, ꯄꯤꯕ ꯅꯠꯇꯦ ꯏꯄꯜ꯫ ꯊꯔꯣ ꯊꯝꯕꯥꯜꯁꯦ ꯄꯥꯠꯇ ꯁꯥꯠꯂꯦ ꯍꯥꯏꯕꯅꯤ꯫ ꯆꯨꯝꯃꯤꯅꯦ꯫ ꯄꯥꯠꯇ ꯁꯥꯠꯄꯗꯨ ꯑꯣꯏ ꯇꯥꯏꯌꯦ꯫ ꯉꯔꯥꯡꯗꯣ ꯑꯩꯒꯤ ꯏꯆꯥꯅꯨꯄꯤ ꯑꯇꯣꯝꯕꯤ ꯃꯤꯜꯀꯤꯅ ꯂꯧꯕꯨꯛꯇ ꯂꯧ ꯎꯆꯦꯛ ꯉꯥꯛꯄꯅꯤ ꯍꯥꯏꯅ ꯆꯠꯈ꯭ꯔꯒ ꯊꯔꯣ ꯑꯆꯧꯕ ꯑꯃ ꯄꯨꯔ ꯍꯜꯂꯛꯏꯅꯦ꯫ ꯑꯣ, ꯏꯄꯜ, ꯑꯗꯨꯒꯤ ꯊꯔꯣꯗꯣ ꯑꯩꯅ ꯄꯤꯈꯤꯕꯅꯤ꯫ ꯍꯥ? ꯍꯥ? ꯅꯠꯇꯦꯗ, ꯃꯤꯜꯀꯤꯅ ꯄꯥꯝꯃꯦ ꯍꯥꯏꯕꯗꯨꯗ ꯑꯩꯅ ꯁꯨꯝ ꯍꯦꯛ ꯄꯤꯈꯤꯕꯅꯤ꯫ ꯑꯗꯨꯅꯤ ꯍꯦ ꯅꯥꯔꯤ, ꯏꯆꯥꯅꯨꯄꯤ ꯑꯃꯗꯤ ꯅꯈꯣꯏ ꯑꯅꯤꯈꯛꯀꯤ ꯋꯥ ꯉꯥꯛ ꯅꯠꯇꯅ ꯂꯤꯗꯤꯁꯤ ꯈꯨꯡꯒꯪ ꯑꯁꯤꯗ ꯂꯩꯖꯔꯤꯕ ꯂꯧꯃꯤ ꯁꯤꯟꯃꯤꯁꯤꯡ ꯑꯁꯦ ꯌꯥꯝꯅ ꯅꯨꯡꯁꯤ ꯆꯥꯟꯅ ꯍꯤꯡꯃꯤꯟꯅꯒꯗꯕꯅꯤ, ꯑꯃꯒ ꯑꯃꯒ ꯃꯇꯦꯡ ꯄꯥꯡꯅꯒꯗꯕꯅꯤꯀꯣ꯫ ꯑꯗꯨꯅꯅꯦ ꯏꯄꯜ, ꯑꯩꯅ ꯃꯤꯜꯀꯤꯒꯤ ꯊꯔꯣ ꯍꯦꯛ ꯌꯦꯡꯉꯨ, ꯉꯁꯤ ꯑꯩꯈꯣꯏ ꯈꯨꯡꯒꯪ ꯑꯁꯤꯅ ꯊꯕꯛ ꯀꯟꯅ ꯁꯨꯖ ꯅꯣꯝꯖꯕꯗꯒꯤ ꯂꯤꯗꯤꯁꯤꯒꯤ ꯂꯧꯕꯨꯛꯁꯤꯡ ꯑꯁꯦ ꯄꯨꯝꯁꯪ ꯁꯪꯂꯦꯗꯅ, ꯍꯥ? ꯃꯍꯩ ꯃꯔꯣꯡꯁꯤꯡ ꯑꯁꯤꯅ ꯀꯌꯥꯗ ꯆꯨꯝꯅ ꯄꯥꯜꯂꯤꯕ, ꯉꯁꯤ ꯐꯥꯎꯕꯒꯤ ꯃꯅꯨꯡꯗ ꯁꯨꯗꯅ ꯅꯨꯡꯉꯥꯏꯈꯤꯕ ꯑꯃꯠꯇ ꯄ꯭ꯔꯤꯊꯤꯕꯤꯗ ꯂꯩꯇ꯭ꯔꯤ, ꯆꯥꯎꯈꯠꯈꯤꯕꯁꯨ ꯂꯩꯇꯦ꯫ ꯏꯁꯥꯒꯤ ꯍꯨꯃꯥꯡ ꯃꯃꯜꯗ ꯑꯩꯈꯣꯏꯅ ꯏꯕꯨꯛ ꯊꯟꯖꯕ ꯉꯝꯕ ꯑꯗꯨꯕꯨꯅꯤꯅꯦ ꯑꯩꯈꯣꯏꯒꯤ ꯁꯥꯟꯇꯤ, ꯑꯩꯈꯣꯏꯒꯤ ꯅꯤꯡꯇꯝꯕ ꯍꯥꯏꯔꯤꯕꯁꯦ꯫ ꯏꯄꯜ, ꯊꯕꯛ ꯁꯨꯕꯗꯤꯅꯦ ꯑꯩꯗꯤ ꯁꯨꯛꯇꯟ ꯇꯟꯗꯦꯗ꯫ ꯑꯩꯅ ꯇꯟꯗꯦ ꯈꯪꯗꯨꯅ ꯍꯟꯗꯛꯇꯤ ꯑꯩꯗꯤ ꯊꯕꯛ ꯌꯥꯝꯅ ꯐꯪꯉꯦꯅ꯫ ꯅꯪꯕꯨ ꯀꯔꯤ ꯊꯕꯛ ꯐꯪꯂꯒꯦ ꯍꯥꯏꯕꯅꯤ ꯅꯪꯕꯣ? ꯏꯄꯜ, ꯆꯤꯡꯌꯥꯒꯤ ꯂꯧꯕꯨꯛꯁꯤꯡꯁꯦ ꯀꯨꯝꯁꯤꯗꯤ ꯑꯩꯅ ꯂꯣꯏꯅ ꯄꯥꯟꯅꯕꯤꯔꯅꯤ꯫ ꯑꯗꯨꯒꯅꯦ ꯏꯄꯜ, ꯃꯅꯤꯡ ꯂꯩꯀꯥꯏꯒꯤ ꯇꯥꯗꯜꯒꯤ ꯁꯂꯨꯛꯁꯤꯡꯗꯨꯁꯨ ꯑꯩꯅ ꯂꯣꯏꯅ ꯁꯦꯜꯂꯦꯅ꯫ ꯍꯩꯃꯥ, ꯍꯩꯃꯥ꯫ ꯍꯟꯗꯛꯀꯤ ꯂꯧꯔꯣꯛ ꯄꯟꯊꯥꯁꯤꯗꯗꯤ ꯑꯩꯗꯤ ꯄꯩꯁꯥ ꯌꯥꯝꯅ ꯄꯥꯏꯔꯅꯤ꯫ ꯑꯗꯨꯒꯅꯦ ꯏꯄꯜ, ꯍꯟꯗꯛꯀꯤ ꯑꯩꯈꯣꯏꯒꯤ ꯆꯍꯤꯒꯤ ꯂꯤꯗꯤꯁꯤ ꯐꯦꯁꯇꯤꯚꯦꯜꯒꯤ ꯖꯒꯣꯏ ꯁꯥꯕꯗ ꯑꯩꯗꯤ ꯌꯥꯎꯗꯣꯏꯅꯤ꯫ ꯉꯥꯏꯈꯣꯅꯦꯍꯦ, ꯅꯪꯕꯨ ꯅꯆꯦ ꯁꯤꯜꯀꯤ ꯖꯒꯣꯏ ꯇꯝꯃꯤꯗꯨꯕꯨ ꯅꯪꯕꯨ ꯌꯥꯎꯕ꯭ꯔꯅꯦ? ꯌꯥꯎꯗꯦ꯫ ꯌꯥꯎꯗ꯭ꯔꯕꯁꯨꯅꯦ, ꯃꯣꯏꯒꯤ ꯑꯣꯖꯥꯗꯨꯅ ꯌꯦꯡꯗ ꯌꯦꯡꯁꯤꯜꯂꯨ, ꯌꯦꯡꯕꯗ ꯍꯩꯔꯗꯤ ꯌꯥꯎꯍꯟꯅꯤ ꯍꯥꯏ꯫ ꯏꯄꯜꯅꯅꯦ, ꯃꯈꯣꯏꯒꯤ ꯑꯣꯖꯥꯗꯨꯗ ꯅꯪꯕꯨ ꯖꯒꯣꯏ ꯇꯝꯕ ꯌꯥꯎꯅꯕ ꯍꯥꯏꯕꯤꯒꯦꯀꯣ꯫ ꯍꯥꯏꯕꯤꯌꯨꯀꯣ, ꯏꯄꯜ꯫ ꯍꯦ ꯅꯥꯔꯤ꯫ ꯏꯄꯜ꯫ ꯉꯥꯏꯈꯣ, ꯅꯪꯕꯨ ꯆꯥꯛꯀ ꯆꯥꯔꯕꯣ? ꯆꯥꯗ꯭ꯔꯤꯌꯦ, ꯏꯄꯜ꯫ ꯏꯄꯜꯁꯨ ꯆꯥꯗ꯭ꯔꯤ꯫ ꯉꯁꯤꯗꯤ ꯆꯌꯣꯡꯕꯁꯨ ꯑꯃꯠꯇ ꯊꯤꯜꯂꯛꯇ꯭ꯔꯦ꯫ ꯑꯌꯨꯛ ꯌꯦꯟꯗꯥ ꯑꯉꯟꯕꯗꯒꯤꯅꯤ ꯏꯄꯜꯅ ꯂꯧꯕꯨꯛꯇ ꯀꯨꯝꯃꯛꯂꯤꯕꯁꯦ꯫ ꯏꯄꯜ, ꯃꯤꯜꯀꯤꯅ ꯊꯤꯜꯂꯛꯀꯗꯣꯏꯔꯥ? ꯈꯪꯗꯦꯅꯦ ꯃꯗꯨꯕꯣ꯫ ꯊꯤꯜꯂꯛꯀꯗꯧꯕ ꯃꯥꯟꯕꯨ ꯃꯥꯟꯗ꯭ꯔꯦꯗ ꯍꯦ ꯅꯥꯔꯤ꯫ ꯏꯄꯜ ꯋꯥꯏꯒꯦ, ꯏꯄꯜꯗꯤ ꯆꯠꯂꯝꯃꯒꯦ꯫ ꯅꯪꯅ ꯈꯔ ꯀꯣꯟꯊꯧꯔꯕꯅꯤꯅ ꯏꯄꯜꯒꯤ ꯂꯧꯕꯨꯛꯇ ꯁꯟ ꯂꯧ ꯆꯪꯕꯁꯤꯡ ꯑꯁꯦ ꯅꯪꯅ ꯈꯔ ꯐꯖꯅ ꯌꯦꯡꯁꯜꯂꯝꯃꯨ ꯍꯦ ꯅꯥꯔꯤ꯫ ꯏꯄꯜ ꯆꯠꯂꯝꯃꯒꯦꯀꯣ꯫ ꯍꯣꯏ, ꯍꯣꯏ꯫ ꯉꯁꯤꯗꯤ ꯆꯌꯣꯡꯕꯁꯨ ꯑꯃꯠꯇ ꯊꯤꯜꯂꯛꯇ꯭ꯔꯦ꯫ ꯅꯨꯡꯁꯥꯅꯒ ꯁꯥꯕꯅꯦ꯫ ꯏꯄꯜ ꯆꯠꯂꯝꯃꯒꯦ꯫ ꯏꯄꯜ, ꯑꯃꯨꯛꯇ ꯉꯥꯏꯕꯤꯈꯣꯕ꯫ ꯉꯁꯤꯗꯤ ꯑꯩꯒꯤ ꯌꯦꯝꯄꯥꯛ ꯌꯥꯎꯔꯛꯇ꯭ꯔꯦꯕ꯫ ꯏꯄꯜꯒꯤ ꯌꯦꯝꯄꯥꯛꯇꯣ ꯑꯩ ꯂꯧꯖꯍꯧꯔꯒꯦ꯫ ꯅꯨꯡꯁꯥ ꯌꯥꯝꯅ ꯁꯥꯗꯨꯅ ꯇꯧꯕꯅꯤ ꯏꯄꯜ꯫ ꯍꯣꯔꯦꯟ ꯅꯣꯡ ꯆꯨꯔꯁꯨꯅꯦ, ꯌꯦꯝꯄꯥꯛꯇꯨꯅ ꯇꯨꯞꯀꯦ ꯇꯧ꯫ ꯍꯣꯏ, ꯁꯦ, ꯁꯦ, ꯂꯧꯍꯧꯔꯣ, ꯂꯧꯍꯧꯔꯣ꯫ ꯏꯄꯟ ꯆꯠꯂꯝꯃꯒꯦꯀꯣ꯫ ꯏꯄꯟꯒꯤ ꯂꯧꯕꯨꯛꯇ ꯁꯟꯂꯣꯛ ꯆꯪꯕꯁꯤꯡꯅ ꯌꯦꯡꯁꯤꯜꯂꯨ ꯍꯥꯏꯅꯔꯤ꯫ ꯍꯣꯏ, ꯏꯄꯟ꯫ ꯌꯦꯡꯁꯤꯟꯕꯤꯒꯦ, ꯏꯄꯟ꯫ ꯏꯄꯜꯁꯦ ꯄꯪꯗꯤ ꯄꯪꯈ꯭ꯔꯕ ꯖꯥꯠꯅꯤꯍꯦ꯫ ꯑꯩꯅ ꯃꯉꯣꯟꯗꯒꯤ ꯌꯦꯝꯄꯥꯛ ꯂꯧꯔꯤꯕꯁꯦ, ꯌꯦꯝꯄꯥꯛ ꯊꯤꯟꯕ ꯑꯣꯏꯅ ꯃꯣꯏꯗ ꯍꯣꯔꯦꯟ ꯆꯪꯕ ꯌꯥꯅꯕꯅꯦ ꯍꯥꯏꯕꯁꯤ ꯃꯥꯅ ꯈꯪꯗꯦꯕ꯫ ꯑꯁ, ꯅꯣꯡꯁꯤꯗꯤ ꯆꯨꯗꯣꯔꯦꯗꯅ꯫ ꯅꯨꯡꯁꯥꯁꯦ꯫ ꯑꯁ, ꯂꯧꯕꯨꯛꯁꯤꯗꯤ ꯃꯤ ꯀꯅꯥꯝꯇ ꯂꯩꯇ꯭ꯔꯦꯗꯅ꯫ ꯌꯨꯝꯗ ꯂꯣꯏꯅ ꯆꯠꯅ꯫ ꯀꯅꯥꯅꯣ ꯑꯗꯨ ꯂꯥꯛꯏꯁꯤꯗꯤ? ꯑꯥꯏ, ꯃꯤꯜꯀꯤꯅꯤꯅꯦ! ꯅꯪ ꯉꯁꯤꯗꯤ ꯈꯪꯅꯦꯕ, ꯌꯦꯡꯉꯣꯕ, ꯑꯩꯅ ꯀꯩꯗꯧꯒꯦ ꯌꯦꯡꯉꯣꯕ, ꯉꯁꯤꯗꯤ ꯅꯪ꯫ ꯑꯩꯈꯣꯏ ꯕꯕꯥꯁꯤꯗꯤ ꯀꯔꯣꯝꯗ ꯂꯩꯈ꯭ꯔꯖꯥꯠꯅꯣ ꯁꯤꯗꯤ? ꯑꯣ, ꯕꯕꯥ! ꯕꯕꯥ! ꯑꯁ! ꯂꯧꯕꯨꯛ ꯃꯌꯥꯗꯒ ꯀꯨꯝꯊꯔꯗꯤ ꯂꯩꯈ꯭ꯔꯖꯥꯠꯅꯅꯦ? ꯅꯠꯇ꯭ꯔꯒꯅ ꯑꯩ ꯂꯥꯛꯇ꯭ꯔꯤꯉꯩꯗ ꯌꯨꯝ ꯂꯣꯝꯗ ꯑꯃꯨꯛ ꯀꯥꯈ꯭ꯔꯖꯥꯠꯂꯕ? ꯑꯩꯈꯣꯏ ꯏꯆꯦꯁꯤꯅ ꯃꯔꯣꯜ ꯑꯃꯅꯦ, ꯆꯥꯛꯁꯦ ꯈꯤꯇꯪ ꯂꯨꯀꯣꯛ ꯍꯥꯏꯕꯁꯦ ꯌꯥꯗꯕ, ꯂꯩꯈꯤꯗꯨꯅ ꯑꯗꯨꯝ ꯍꯦꯛ ꯂꯩꯊꯣꯛꯄ꯫ ꯑꯁ, ꯀꯗꯥꯏꯗꯅꯣ ꯑꯩꯁꯨ ꯊꯤꯗꯣꯏꯁꯤꯕꯣ? ꯑꯣ, ꯕꯕꯥ! ꯍꯩꯃꯥ, ꯑꯩꯈꯣꯏ ꯕꯕꯥꯁꯤꯗꯤ ꯑꯩ ꯉꯥꯏ ꯇꯨꯝꯂ ꯃꯥꯜꯂꯦ ꯃꯤ꯫ ꯅꯣꯡ ꯆꯨꯔꯤ ꯀꯥꯁꯦ ꯈꯪꯗ꯭ꯔ ꯃꯥꯜꯂꯦ꯫ ꯕꯕꯥ! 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 ꯃꯤꯜꯀꯤ, ꯅꯣꯡ ꯆꯣꯠꯂꯅꯤ, ꯌꯦꯝꯄꯥꯛ ꯄꯤꯒꯦ꯫ ꯅꯪꯕꯨ ꯉꯥꯎꯕ꯭ꯔꯣ? ꯅꯣꯡ ꯆꯣꯠꯂꯅꯤ ꯍꯥꯏꯕꯅꯦ꯫ ꯍꯥꯡꯈ꯭ꯔꯦꯗꯣ꯫ ꯑꯩꯈꯣꯏ ꯕꯕꯥ ꯂꯩꯇ꯭ꯔꯣ? ꯏꯄꯜꯗꯤꯅꯦ, ꯉꯁꯥꯏꯅ ꯌꯨꯝꯗ ꯆꯠꯈ꯭ꯔꯕꯅꯦ꯫ ꯏꯄꯜꯒꯤ ꯌꯦꯝꯄꯥꯛꯅꯦ ꯑꯩꯅ ꯂꯧꯍꯧꯔꯤꯁꯦ꯫ ꯍꯩꯃꯥ, ꯃꯥꯒꯤ ꯆꯥꯛꯇꯤ ꯑꯩꯅ ꯆꯠꯄꯨꯔꯒ ꯂꯥꯛꯑꯦ꯫ ꯌꯨꯝꯗꯗꯤ ꯀꯃꯥꯏꯅ ꯇꯧꯗꯣꯏꯕ? ꯑꯩ ꯆꯠꯂꯒꯦ, ꯍꯦꯅꯔꯤ꯫ ꯉꯥꯏꯈꯣ ꯃꯤꯜꯀꯤ, ꯅꯣꯡꯁꯨ ꯍꯥꯡꯈ꯭ꯔꯦ꯫ ꯑꯩ ꯅꯉꯣꯟꯗ ꯋꯥ ꯑꯃ ꯍꯪꯒꯦ꯫ ꯀꯔꯤ ꯋꯥꯅꯣ? ꯄꯞ ꯍꯪꯉꯣ, ꯊꯦꯡꯉꯦ, ꯆꯠꯂꯒꯦꯕ꯫ ꯃꯤꯅ ꯍꯥꯏꯅꯔꯤꯁꯤꯡꯁꯦ ꯅꯪꯅ ꯏꯟꯁꯤꯜꯂꯒ ꯍꯥꯏ ꯂꯩꯔꯤꯅꯤꯅꯦ꯫ ꯃꯤꯅ ꯀꯩ ꯍꯥꯏꯅꯔꯒꯦ ꯍꯥꯏꯁꯤꯕꯣ? ꯅꯪꯒ ꯑꯩꯒ ꯅꯨꯡꯁꯤꯅꯔꯤꯁꯤꯕꯨ ꯅꯪꯅ ꯌꯥꯕꯤꯗꯦ, ꯌꯥꯕꯤꯗꯦ ꯍꯥꯏꯁꯦ ꯆꯨꯝꯕ꯭ꯔꯣ? ꯍꯩꯃꯥ, ꯑꯁꯤꯕꯨ ꯋꯥꯅꯤ꯫ ꯑꯗꯨꯕꯨ ꯋꯥ ꯋꯥꯅ ꯐꯖꯕ ꯋꯥꯔꯣ ꯑꯗꯨꯕꯣ? ꯑꯩꯈꯣꯏ ꯏꯕꯨꯡꯉꯣ, ꯅꯨꯡꯁꯤꯅꯕ ꯍꯥꯏꯕꯁꯤꯗꯤꯅꯦ, ꯂꯣꯟꯅ ꯆꯤꯛꯅ ꯊꯃꯣꯏ ꯊꯃꯣꯏꯗ ꯊꯝꯅꯒꯗꯕꯅꯤ꯫ ꯌꯥꯗꯦ! ꯍꯩꯃꯥ, ꯀꯩꯅꯣ ꯁꯤꯗꯤ? ꯑꯩꯗꯤ ꯌꯥꯗꯦ ꯍꯥꯏꯔꯤꯁꯤꯅꯤ꯫ ꯁꯤꯗꯤ ꯄꯨꯔꯥ ꯃꯑꯣꯡ ꯑꯃ꯫ ꯃꯤꯄꯨꯝ ꯈꯨꯗꯤꯡꯃꯛꯇꯅꯦ ꯂꯣꯏ ꯈꯪꯍꯟꯗꯣꯏꯅꯤ꯫ ꯋꯥ, ꯋꯥ, ꯋꯥ ꯂꯥꯎꯍꯟꯗꯣꯏꯅꯤ꯫ ꯂꯥꯎꯕꯨ ꯂꯥꯎꯈꯤꯒꯦꯅꯦ꯫ ꯂꯥꯎꯕ ꯍꯦꯟꯅ꯫ ꯋꯥ! ꯍꯦꯅꯔꯤꯒ ꯃꯤꯜꯀꯤꯒ ꯀꯣꯏꯅꯔꯦ, ꯀꯣꯏꯅꯔꯦ꯫ ꯇꯥꯗꯕ ꯇꯥꯍꯧꯔꯣ, ꯈꯪꯗꯕ ꯈꯪꯍꯧꯔꯣ꯫ ꯀꯣꯏꯅꯔꯦ, ꯀꯣꯏꯅꯔꯦ, ꯀꯣꯏꯅꯔꯦ꯫ ꯃꯤ ꯇꯥꯕ ꯇꯥꯔꯦꯅꯦ ꯅꯪꯕꯣ꯫ ꯇꯥꯒꯦ ꯇꯥꯖꯁꯅꯨ꯫ ꯀꯩꯅꯣ ꯈꯪꯗꯦ ꯃꯤꯁꯤꯕꯣ꯫ ꯂꯧꯕꯨꯛꯁꯤꯗꯕꯨ ꯁꯟ ꯃꯉꯥꯏꯔꯦ ꯇꯥꯒꯦ ꯇꯥꯔꯕꯗ꯫ ꯑꯗꯨꯒ ꯃꯤꯜꯀꯤ, ꯀꯩꯅꯣ? ꯈꯨꯟꯒꯤ ꯄꯥꯈꯪ ꯂꯩꯁꯥꯕꯤ ꯅꯨꯡꯁꯤꯅꯕ ꯅꯨꯡꯁꯤꯅꯕ ꯖꯨꯔꯥ ꯖꯨꯔꯥ ꯆꯍꯤꯒꯤ ꯂꯤꯗꯤꯁꯤ ꯐꯦꯁꯇꯤꯚꯦꯜꯒꯤ ꯖꯒꯣꯏ ꯁꯥꯃꯤꯟꯅꯕꯗ ꯅꯪꯅ ꯑꯩꯒ ꯖꯒꯣꯏ ꯁꯥꯃꯤꯟꯅꯔꯣꯏ ꯍꯥꯏꯁꯦ ꯆꯨꯝꯕ꯭ꯔꯥ? ꯍꯥꯏꯌꯣꯕ, ꯅꯪꯅ ꯑꯩꯒ ꯖꯒꯣꯏ ꯁꯥꯃꯤꯟꯅꯔꯣꯏ ꯍꯥꯏꯁꯦ ꯆꯨꯝꯕ꯭ꯔꯕ? ꯑꯗꯨꯒꯤ ꯅꯠꯇꯦꯍꯦ, ꯅꯪꯗꯤ ꯁꯟ ꯁꯦꯟꯅꯗꯨꯅ ꯂꯩꯔꯤꯉꯩꯗ ꯖꯒꯣꯏ ꯇꯝꯕꯁꯨ ꯌꯥꯍꯧꯗꯦꯗꯣ꯫ ꯅꯪꯅ ꯍꯌꯦꯡ ꯍꯩꯇ꯭ꯔꯒ ꯇꯥꯟ ꯆꯥꯟꯅꯗ꯭ꯔꯒ ꯅꯉꯣꯟꯗꯒꯤ ꯑꯩꯅ ꯍꯦꯟꯅ ꯏꯀꯥꯏꯒꯅꯤ ꯈꯟꯕꯒꯤ ꯋꯥꯅꯤ꯫ ꯀꯔꯤꯅꯣ ꯅꯪ ꯍꯧꯖꯤꯛꯀꯤꯗꯨꯕꯨ ꯀꯔꯤꯕ? ꯑꯩꯕꯨ ꯖꯒꯣꯏ ꯍꯩꯇꯕꯕ? ꯖꯒꯣꯏꯗꯤ ꯅꯣꯏꯅ ꯇꯝꯖꯕꯩ ꯋꯥꯅꯤꯅꯦ ꯏꯕꯦꯝꯃ꯫ ꯖꯒꯣꯏꯗꯤ ꯅꯣꯏꯅ ꯇꯝꯃꯤꯉꯩꯗ ꯑꯩꯅ ꯂꯣꯟꯅ ꯂꯣꯟꯅ ꯌꯦꯡꯕꯗꯒꯤ ꯑꯩꯅ ꯍꯦꯟꯅ ꯍꯩꯌꯦ꯫ ꯌꯥꯔꯦ ꯏꯕꯨꯡꯉꯣ, ꯄꯛꯇꯦ, ꯆꯠꯂꯣ꯫ ꯅꯪ ꯌꯦꯡꯖꯒꯦꯔꯣ? ꯏꯁ, ꯑꯩꯕꯨ ꯖꯒꯣꯏ ꯍꯩꯇꯕ ꯀꯥꯏꯅ꯫ ꯅꯃꯥꯏꯗꯣ ꯁꯣꯝ ꯑꯣꯟꯊꯣꯛ꯫ ꯅꯃꯥꯡꯗ ꯏꯔꯥꯏ ꯂꯥꯏ ꯁꯥꯕꯤ ꯌꯦꯡꯉꯨꯁꯦ꯫ ꯌꯦꯡꯉꯨ, ꯌꯦꯡꯉꯨꯀꯣ, ꯌꯦꯡꯉꯨꯀꯣ꯫ ꯏꯁ, ꯑꯩꯕꯨ ꯖꯒꯣꯏ ꯍꯩꯇꯕ ꯀꯥꯏꯅ꯫ ꯁꯦ, 1, 2, 3, 4, 4, 6, 1, 2, 3, 4 ꯍꯥꯏꯁꯦ ꯑꯩꯕꯨ ꯖꯒꯣꯏ ꯍꯩꯇꯕ ꯀꯥꯏꯅ꯫ ꯌꯥꯔꯦ, ꯏꯕꯨꯡꯉꯣ, ꯄꯛꯇ꯭ꯔꯦ꯫ ꯃꯤꯜꯀꯤ, ꯅꯪ ꯑꯩꯕꯨꯗꯤ ꯅꯨꯡꯗꯤ ꯅꯨꯡꯁꯤꯀꯣ? ꯈꯨꯝꯃꯨꯅꯦ꯫ ꯃꯥꯒꯤ ꯑꯁꯨꯃꯥꯏꯅꯅꯦ, ꯑꯩꯒꯤ ꯊꯃꯣꯏꯕꯨ ꯑꯣꯠꯄ ꯃꯑꯣꯡꯒꯤ ꯈꯨꯅꯨꯡꯁꯤ ꯑꯃ ꯌꯥꯎꯔꯤꯑꯕ꯫ ꯁꯤꯗꯅꯦ ꯑꯩꯅ ꯄ꯭ꯔꯥꯟꯁꯦ ꯄ꯭ꯔꯣ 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 ꯆꯥꯏꯁꯦ꯫ ꯅꯪ ꯍꯥꯏꯔꯣꯏꯗ꯭ꯔꯣ? ꯑꯗꯨꯒ ꯈꯨꯟꯒꯤ ꯃꯤꯁꯤꯡꯅ ꯍꯥꯏꯅꯩ, ꯅꯣꯏ ꯆꯦ ꯁꯤꯜꯀꯤꯒ ꯔꯦꯗ ꯑꯥꯔꯃꯤꯒꯤ ꯀꯦꯞꯇꯦꯟ ꯕꯣꯔꯤꯁꯀ ꯃꯕꯥꯅꯤꯗꯤ ꯌꯥꯝꯅ ꯅꯨꯡꯁꯤꯅꯩ꯫ ꯍꯦꯅꯔꯤꯗꯤ ꯃꯤꯜꯀꯤꯗ ꯉꯥꯎꯖꯕꯩ ꯋꯥꯅꯤ꯫ ꯃꯤꯜꯀꯤꯅꯗꯤ ꯍꯦꯅꯔꯤꯕꯨ ꯀꯔꯤꯃꯠꯇ ꯈꯟꯗꯦ ꯍꯥꯏꯁꯦ ꯆꯨꯝꯕ꯭ꯔꯣ? ꯍꯥꯏꯌꯣꯕ꯫ ꯅꯪꯁꯨ ꯑꯩ ꯍꯥꯏꯔꯔꯣꯏꯗ꯭ꯔꯣ? ꯅꯪ ꯁꯨꯛꯈꯨꯝ ꯈꯨꯝꯃꯔꯣꯏ? ꯍꯦꯅꯔꯤ, ꯑꯩꯅ ꯐꯥꯒꯤ ꯇꯧꯕꯅꯦꯕ꯫ ꯅꯪꯕꯨ ꯆꯥꯛ ꯆꯥꯔꯕꯣ? ꯍꯩꯃꯥ, ꯅꯪꯕꯨ ꯆꯥꯛ ꯆꯥꯔꯕ꯭ꯔꯥ ꯍꯥꯏꯕꯅꯦ? ꯀꯥꯏꯗꯩ ꯆꯥꯗꯣꯏꯅꯣ? ꯑꯩꯒꯤꯗꯃꯛꯇ ꯆꯥꯛ ꯊꯣꯡꯕꯤꯅꯕ ꯌꯨꯝꯗ ꯀꯅꯥ ꯂꯩꯒꯦ? ꯏꯈꯨꯠꯅ ꯊꯣꯡꯉ ꯆꯥꯎꯗꯣꯏꯅꯤ꯫ ꯑꯗꯣ ꯑꯩꯅ ꯕꯕꯥꯒꯤ ꯆꯌꯣꯡ ꯄꯨꯔꯛꯏ꯫ ꯑꯁꯤꯁꯦ ꯅꯪ ꯆꯥꯔꯒꯦꯔꯣ? ꯍꯥ? ꯀꯗꯥꯏ? ꯑꯁ, ꯑꯩꯗꯤꯅꯦ, ꯆꯥꯛ ꯂꯥꯝꯕꯅ ꯂꯩ ꯌꯥꯗ꯭ꯔꯕꯅꯤ꯫ ꯀꯩ ꯏꯟꯁꯥꯡꯅꯣ? ꯏꯟꯁꯥꯡꯕꯨꯗꯤ ꯍꯥꯎꯔꯣꯏꯗ, ꯀꯣꯕꯤ ꯊꯣꯡꯕꯅꯦ꯫ ꯑꯗꯨ ꯂꯧꯔꯛꯀꯤ ꯉꯀ꯭ꯔꯥ ꯑꯇꯥꯎꯕ ꯑꯃꯁꯨ ꯌꯥꯎꯔꯛꯄꯅꯦ꯫ ꯀꯗꯥꯏ, ꯀꯗꯥꯏ? ꯑꯗꯨ ꯍꯥꯟꯅ ꯆꯥꯔꯒꯦꯀꯣ꯫ ꯃꯤꯜꯀꯤ, ꯑꯩ ꯈꯨꯠꯁꯤ ꯂꯩꯈꯣꯝ ꯉꯥꯛꯇ ꯉꯥꯏꯔꯦ꯫ ꯅꯪ ꯆꯥꯛꯁꯦ ꯑꯝꯇ ꯏꯟꯕꯤꯔꯛꯎꯕ꯫ ꯑꯁ, ꯉꯝꯗꯦ, ꯆꯠꯂꯣ꯫ ꯅꯈꯨꯠ ꯍꯥꯝꯗꯣꯛꯑꯒ ꯆꯥꯔꯣ꯫ ꯆꯥꯔꯣꯏ, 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 ꯆꯥꯔꯣꯏ꯫ ꯁꯤꯒꯤ ꯆꯠꯄꯁꯤꯗꯤꯅꯦ, ꯍꯌꯦꯡꯋꯥꯏ ꯉꯁꯤ꯫ ꯆꯥꯕꯒꯗꯤ ꯐꯖꯔꯤꯅꯦ꯫ ꯑꯣ, ꯇꯞꯅ ꯆꯥꯎꯕ꯫ ꯇꯞꯅ ꯆꯥꯎ ꯍꯥꯏꯕꯅꯦ꯫ ꯃꯤꯜꯀꯤ꯫ ꯀꯩꯅꯣ? ꯂꯥꯛꯑꯣꯅꯦ꯫ ꯀꯩꯗꯧꯔꯒꯦ? ꯉꯥꯁꯦ ꯑꯩ ꯏꯇꯣꯝꯇ ꯆꯥꯕ ꯅꯨꯡꯉꯥꯏꯇ꯭ꯔꯦ꯫ ꯑꯗꯨ ꯀꯩꯗꯧꯔꯒꯦꯕ? ꯅꯪꯁꯨ ꯃꯆꯦꯠ ꯑꯃ ꯆꯥꯎ꯫ ꯑꯩꯗꯤ ꯆꯥꯔꯣꯏ꯫ ꯑꯩ ꯏꯇꯣꯝꯇ ꯆꯥꯕ ꯅꯨꯡꯉꯥꯏꯇꯦ, ꯅꯪꯁꯨ ꯃꯆꯦꯠ ꯑꯃ ꯆꯥꯎ ꯍꯥꯏꯕꯅꯦ꯫ ꯑꯁ, ꯑꯩ ꯆꯥꯔꯣꯏ ꯍꯥꯏꯕꯅꯦꯕ꯫ ꯌꯥꯝ ꯆꯥꯕ ꯌꯥꯔꯣꯏ, ꯌꯥꯝ ꯆꯥꯕ ꯌꯥꯔꯣꯏ, ꯃꯆꯦꯠ ꯑꯃꯈꯛꯇꯪ ꯆꯥꯎꯕ꯫ ꯁꯦ, ꯑꯩ ꯏꯇꯣꯝꯇ ꯆꯥꯕ ꯅꯨꯡꯉꯥꯏꯇꯦ ꯇꯧꯔꯤꯅꯦꯕ ꯁꯦ꯫ ꯃꯆꯦꯠ ꯈꯛꯇꯪ ꯆꯥꯎꯀꯣ, ꯌꯥꯝ ꯆꯥꯅꯨꯀꯣ꯫ ꯁꯦ, ꯆꯥꯎ꯫ ꯆꯠꯈ꯭ꯔꯤꯁꯤꯕꯣ? ꯉꯥꯏꯈꯣ! ꯏꯕꯥꯅꯤ ꯆꯠꯃꯤꯟꯅꯁꯤ, ꯉꯥꯏꯈꯣꯕ! ꯃꯤꯜꯀꯤ! ꯍꯩꯃꯥ, ꯏꯆꯦ! ꯅꯪꯗꯤ ꯍꯧꯖꯤꯛ ꯄꯣꯠꯂꯣꯏ ꯄꯔꯦꯡ ꯂꯣꯏꯗ꯭ꯔꯤꯕ꯭ꯔꯣ? ꯂꯣꯏꯗ꯭ꯔꯤꯌꯦ꯫ ꯑꯁ, ꯑꯗꯨꯗꯤ ꯅꯪꯗꯤ ꯀꯔꯝ ꯀꯥꯟꯗ ꯌꯣꯟꯗꯣꯏꯕ? ꯍꯣꯔꯦꯟ ꯅꯨꯃꯤꯗꯥꯡ ꯋꯥꯏꯔꯝ ꯌꯣꯜꯂꯁꯤꯔꯥ, ꯀꯩꯗꯧꯔꯒꯦ? ꯍꯣꯔꯦꯟ ꯅꯨꯃꯤꯗꯥꯡ ꯋꯥꯏꯔꯝꯗꯤ ꯖꯒꯣꯏ ꯇꯝꯗꯣꯏꯗꯨꯗꯤ꯫ ꯅꯪꯒꯤꯕꯨ ꯌꯣꯟꯕ ꯂꯣꯏꯖꯔꯕꯣ? ꯂꯣꯏꯔꯦ, ꯏꯆꯦ꯫ ꯏꯆꯦ, ꯑꯁ, ꯉꯁꯤꯗꯤ ꯄꯣꯠ ꯌꯣꯟꯕ ꯈꯨꯅꯨꯡꯉꯥꯏ ꯑꯃ ꯇꯧꯖꯥꯠꯅꯤ, ꯈꯪꯕ꯭ꯔꯥ, ꯏꯆꯦ? ꯄꯣꯠꯀ ꯄꯣꯠꯀ ꯀꯔꯤꯝꯇ ꯑꯣꯟꯅꯈꯤꯗꯖꯥꯠꯅꯤ꯫ ꯅꯍꯥꯟꯃꯨꯛꯇꯤꯅꯦ, ꯏꯆꯦ, ꯐꯤꯒ ꯍꯨꯃꯥꯏꯒ ꯂꯩꯒ ꯊꯨꯝꯃꯣꯛꯀꯁꯨ ꯑꯣꯟꯅꯩꯗꯅ꯫ ꯑꯗꯣ ꯉꯁꯤꯗꯤ ꯀꯔꯤꯝꯇ ꯑꯣꯟꯅꯈꯤꯗꯖꯥꯠꯅꯤ꯫ ꯀꯌꯥꯝ ꯅꯨꯡꯉꯥꯏ, ꯈꯪꯕ꯭ꯔꯥ, ꯏꯆꯦ? ꯍꯩꯃꯥ, ꯏꯆꯦꯅ ꯀꯩꯅꯣꯝ ꯌꯦꯡꯖꯒꯦꯔꯥ? ꯀꯩꯅꯣ? ꯌꯦꯡꯉꯨꯅꯦ ꯇꯨ, ꯎꯏꯗꯅ ꯄꯩꯁꯥ ꯃꯌꯥꯝꯁꯦ꯫ ꯏꯆꯦ, ꯁꯤꯐꯥꯏ ꯂꯥꯛꯑꯦ! ꯀꯗꯥꯏꯗ? ꯑꯣ, ꯅꯪꯒꯤ ꯁꯤꯐꯥꯏꯗꯨꯅꯦ, ꯕꯣꯔꯤꯁꯇꯣ꯫ ꯃꯁꯤ ꯑꯉꯥꯡꯁꯤꯗꯤ꯫ ꯏꯆꯦ, ꯕꯣꯔꯤꯁꯇꯣ ꯉꯁꯥꯏꯅꯦ, ꯑꯩꯒꯤ ꯐꯤ ꯌꯣꯟꯐꯝꯗ ꯆꯪꯉꯦꯕꯀꯣ꯫ ꯑꯩꯉꯣꯟꯗꯒꯤ ꯐꯤ ꯑꯃ ꯂꯩꯔꯒꯅꯦ, ꯃꯉꯛꯁꯝꯗ ꯌꯥꯟꯁꯤꯜꯂꯒ ꯆꯠꯈꯤꯕ꯫ ꯑꯁ! ꯑꯩꯗꯤ ꯃꯥꯒꯤ ꯃꯁꯛꯇꯣ ꯀꯌꯥꯝ ꯅꯨꯡꯁꯤ ꯈꯪꯕ꯭ꯔꯥ, ꯏꯆꯦ? ꯐꯖꯅ ꯇꯧꯖꯅꯤ ꯈꯪꯕ꯭ꯔꯥ? ꯑꯗꯨ ꯏꯆꯦ, ꯅꯪꯕꯨ ꯍꯪꯉꯦꯕꯀꯣ꯫ ꯑꯗꯨ ꯑꯩ ꯅꯪ ꯑꯩ ꯂꯩ ꯌꯣꯟꯕ ꯂꯥꯛꯀꯅꯤ ꯇꯥꯛꯊꯣꯛꯈ꯭ꯔꯕꯣ? ꯇꯥꯛꯊꯣꯛꯈ꯭ꯔꯦ, ꯏꯆꯦ꯫ ꯍꯣꯔꯦꯟ ꯂꯩ ꯂꯩꯕ ꯂꯥꯛꯀꯅꯤ ꯍꯥꯏꯔꯝꯕꯅꯤ, ꯏꯆꯦ꯫ ꯅꯪꯁꯨ ꯁꯣꯏꯗꯅ ꯊꯤꯔꯛꯀꯅꯤ꯫ ꯊꯤꯔꯣꯏꯗ, ꯑꯩꯈꯣꯏꯕꯨꯗꯤ ꯀꯩꯁꯨ ꯊꯤꯕꯤꯔꯣꯏ꯫ ꯍꯩꯃꯥ, ꯊꯤꯔꯛꯀꯅꯤ ꯈꯪꯉꯤ, ꯁꯣꯏꯗꯅ ꯊꯤꯔꯛꯀꯅꯤ ꯍꯥꯏꯁꯤꯅꯤꯀꯣ ꯑꯩ꯫ ꯃꯤꯜꯀꯤ! ꯃꯤꯜꯀꯤ! ꯀꯅꯥꯅꯣ ꯀꯧꯔꯤꯁꯤꯕꯣ? ꯃꯤꯜꯀꯤ! ꯍꯦꯅꯔꯤ ꯅꯠꯇ꯭ꯔꯣ? ꯀꯩꯗꯧꯅꯔꯒꯦ? ꯏꯆꯦ, ꯑꯝꯇ ꯏꯆꯦ, ꯃꯤꯜꯀꯤ ꯂꯥꯛꯄ꯭ꯔꯥ, ꯏꯆꯦ? ꯑꯥꯏ! ꯑꯩꯅꯗꯤ ꯑꯁꯣꯝ ꯅꯥꯀꯟꯗ ꯀꯣꯏꯆꯠ ꯆꯠꯇꯨꯅ ꯀꯣꯏꯊꯤ ꯊꯤꯔꯨꯔꯦ, ꯑꯗꯨꯒ ꯃꯥꯅ ꯁꯤꯗ꯫ ꯏꯃꯥ꯫ ꯅꯠꯇ ꯊꯣꯛꯂꯛꯑꯣ, ꯅꯠꯇ ꯊꯣꯛꯂꯛꯑꯣ, ꯋꯥꯔꯤ ꯁꯥꯟꯅꯁꯤ, ꯅꯠꯇ ꯊꯣꯛꯂꯛꯑꯣ꯫ ꯀꯩꯗꯧꯅꯔꯒꯦꯕ? ꯏꯆꯦ, ꯃꯥꯒꯤ ꯐꯤꯁꯤꯡꯗꯣ ꯏꯕꯥꯅꯤ ꯀꯣꯏꯆꯠ ꯆꯠꯇꯨꯅ ꯌꯣꯟꯃꯤꯟꯅꯔꯦ꯫ ꯂꯣꯏꯔꯦ꯫ ꯑꯗꯨꯒ ꯌꯦꯡꯉꯣꯕꯁꯦ, ꯑꯗꯨꯒ ꯌꯦꯡꯉꯣ, ꯑꯩꯒꯤ ꯍꯩ ꯃꯌꯥꯝꯁꯦ ꯑꯃꯠꯇ ꯌꯣꯟꯕ ꯌꯥꯎꯔꯝꯗꯅ ꯀꯧꯕ ꯐꯥꯎꯕ ꯇꯥꯗꯕ ꯃꯈꯩ ꯍꯦꯛꯇ ꯆꯦꯟꯈ꯭ꯔꯤꯕꯅꯦꯕ꯫ ꯁꯤꯗꯕꯨ ꯀꯅꯥꯒꯤ ꯊꯋꯥꯏꯅ ꯅꯨꯡꯉꯥꯏꯗꯣꯏꯅꯣꯕ, ꯏꯆꯦ ꯅꯪꯕꯣ? ꯑꯗꯨꯕꯨ ꯍꯣꯔꯦꯟ ꯅꯨꯃꯤꯗꯥꯡ ꯋꯥꯏꯔꯝ ꯌꯣꯟꯃꯤꯟꯅꯔꯁꯦ ꯍꯥꯏ, ꯀꯩꯗꯧꯔꯒꯦ? ꯑꯗꯨꯗꯤ ꯃꯥꯁꯨ ꯌꯥꯎꯗꯣꯏꯔꯣ, ꯏꯆꯦ? ꯍꯣꯏꯅꯦ, ꯍꯣꯏꯅꯦ, ꯃꯥꯁꯨ ꯌꯥꯎꯗꯣꯏꯅꯦꯕ꯫ ꯑꯗꯨ ꯑꯣꯏꯇꯥꯔꯗꯤ ꯀꯩꯁꯨ ꯀꯥꯏꯗꯦ, ꯌꯥꯏ꯫ ꯏꯆꯦ! ꯀꯩꯅꯣ? ꯔꯦꯗ ꯑꯥꯔꯃꯤꯒꯤ ꯀꯃꯥꯟꯗꯔꯗꯣ ꯑꯩꯈꯣꯏ ꯈꯨꯟꯗ ꯂꯥꯛꯑꯦꯕ꯫ ꯑꯁ, ꯑꯩꯈꯣꯏ ꯂꯤꯗꯤꯁꯤ ꯐꯦꯁꯇꯤꯚꯦꯜꯒꯤ ꯄꯩꯁꯥ ꯃꯌꯥꯝ ꯍꯥꯞꯀꯗꯧꯔꯤ ꯍꯥꯏ꯫ ꯈꯨꯟꯒꯤ ꯁꯦꯀ꯭ꯔꯦꯇꯔꯤ ꯈꯣꯏ, ꯏꯝꯄꯜ ꯈꯣꯏ, ꯀꯝꯃꯨꯅꯤꯇꯤ ꯍꯣꯜꯗ ꯋꯥꯔꯤ ꯁꯥꯟꯅꯧꯋꯦꯕ꯫ ꯑꯁ, ꯑꯩꯈꯣꯏꯗꯤ ꯖꯒꯣꯏꯁꯨ ꯑꯃꯠꯇ ꯇꯝꯗꯦ꯫ ꯍꯩ ꯌꯣꯟꯗꯨꯅ, ꯄꯣꯠ ꯆꯩ ꯌꯣꯟꯗꯨꯅ, ꯐꯤ ꯌꯣꯟꯗꯨꯅ ꯑꯗꯨꯝ ꯂꯩꯔꯦ꯫ ꯍꯌꯦꯡ ꯀꯃꯥꯟꯗꯔꯒꯤ ꯃꯃꯥꯡꯗ ꯖꯒꯣꯏ ꯁꯣꯏꯔꯗꯤ ꯈꯨꯟ ꯂꯣꯏꯅ ꯆꯣꯞꯀꯅꯤꯀꯣ, ꯏꯆꯦ꯫ ꯖꯒꯣꯏꯕꯨꯗꯤ ꯍꯣꯔꯦꯟ ꯅꯨꯃꯤꯗꯥꯡ ꯋꯥꯏꯔꯝ ꯇꯝꯗꯣꯏꯁꯤꯗꯤ꯫ ꯑꯦ, ꯑꯗꯨꯗꯤ ꯏꯆꯦ, ꯖꯒꯣꯏ ꯇꯝꯕ ꯅꯪꯅꯅꯕ ꯍꯩꯁꯤꯡꯁꯦ ꯌꯣꯟꯊꯣꯛꯃꯤꯟꯅꯔꯁꯤꯔꯥ? ꯍꯣꯏꯅꯦ, ꯍꯣꯏꯅꯦ, ꯌꯥꯏ, ꯂꯥꯎ, ꯆꯠꯁꯤ ꯂꯥꯎ꯫ ꯃꯤꯜꯀꯤ, ꯂꯥꯎ, ꯍꯩꯁꯤꯡꯁꯦ ꯌꯣꯟꯊꯣꯛꯃꯤꯟꯅꯔꯁꯤ ꯂꯥꯎ, ꯖꯒꯣꯏ ꯇꯝꯕ ꯅꯪꯅꯅꯕ, ꯂꯥꯎ, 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 ꯂꯥꯎ꯫ ꯑꯩꯗꯤ ꯀꯩꯗꯧꯕ ꯆꯠꯇꯣꯏꯕ ꯑꯩꯗꯤ? ꯃꯁꯤ ꯃꯄꯣꯠ ꯍꯟꯒꯦꯗꯤ ꯈꯟꯗꯦꯅꯦꯍꯦ ꯃꯁꯦ꯫ ꯃꯊꯧꯗꯤ ꯂꯩꯇꯕꯅꯤꯅ ꯉꯁꯥꯏꯗꯒꯤ ꯃꯤꯒꯤ ꯃꯇꯨꯡ ꯀꯣꯏ ꯏꯟꯅꯗꯤ ꯂꯩꯔꯒꯦ꯫ ꯏꯁ, ꯃꯤꯜꯀꯤ, ꯍꯧꯖꯤꯛꯇ ꯑꯗꯨꯃꯥꯏꯅ ꯍꯩ ꯃꯌꯥꯝꯁꯤ ꯌꯣꯟꯕ ꯌꯥꯎꯕꯤꯌꯨ ꯀꯥꯏꯅ꯫ ꯍꯣꯏ ꯏꯕꯨꯡꯉꯣ, ꯑꯩ ꯁꯨꯡꯉꯝ ꯍꯦꯛ ꯉꯝꯃꯔꯣꯏ꯫ ꯇꯨ, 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 ꯇꯨ꯫ ꯃꯥꯒꯤ ꯑꯁꯨꯃꯥꯏꯅꯅꯦ, ꯑꯩꯒꯤ ꯃꯥꯒꯤ ꯍꯥꯏꯅ ꯇꯣꯉꯥꯟ ꯇꯣꯉꯥꯟ ꯈꯥꯏꯗꯣꯛꯄꯁꯤꯗꯅꯦꯕ ꯑꯩꯅ ꯄ꯭ꯔꯥꯟꯁꯦ ꯄ꯭ꯔ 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 ꯆꯥꯛꯏꯁꯦ꯫ ꯍꯦꯅꯔꯤꯌꯥ꯫ ꯅꯠꯇꯦ ꯏꯆꯦ, ꯁꯤꯕꯨ ꯃꯥ ꯑꯩ ꯅꯨꯡꯁꯤꯅꯩ ꯍꯥꯏꯕꯒꯤ ꯈꯨꯗꯝ ꯂꯩꯕ? ꯍꯦꯅꯔꯤꯌꯥ! ꯅꯪꯁꯦ ꯌꯥꯝꯅ ꯈꯨꯃꯥꯡ ꯆꯥꯎꯁꯜꯂꯤꯗ꯫ ꯅꯨꯄꯥ ꯅꯈꯣꯏꯅ ꯅꯨꯡꯕꯨ ꯅꯨꯡꯁꯤꯅꯔꯕꯗꯤ ꯅꯤꯉꯣꯜ ꯃꯋꯥꯒꯤ ꯊꯥꯛꯇ ꯍꯦꯛꯇ ꯌꯧꯁꯜꯂꯛꯄꯁꯦ ꯑꯩꯗ ꯍꯩꯅꯗꯕꯁꯤꯗꯤꯀꯣ ꯅꯪ꯫ ꯍꯩꯅꯗꯦꯗꯤ ꯀꯩꯅꯣ? ꯅꯪ ꯍꯥꯏꯁꯦ ꯀꯩꯅꯣ? ꯍꯩꯅꯗꯦꯗꯤ ꯀꯩꯅꯣ? ꯅꯠꯇꯦ, ꯏꯕꯥꯅꯤ ꯇꯣꯛꯅꯔꯁꯤ ꯍꯥꯏꯔꯣ? ꯅꯠꯇꯦ, ꯕꯥꯏ ꯇꯧꯅꯔꯁꯤ ꯍꯥꯏꯔꯣ? ꯑꯣ, ꯅꯪꯗꯤ ꯁꯤ ꯌꯥꯝꯅ ꯀꯥꯟꯅꯅꯤꯡꯗ ꯂꯩꯖꯥꯠ ꯑꯣꯏꯔꯦ ꯅꯪꯗꯤ꯫ ꯀꯩꯁꯨ ꯀꯥꯏꯗꯦ, ꯀꯩꯁꯨ ꯑꯣ, ꯐꯩ, ꯐꯩ, ꯀꯩꯁꯨ ꯀꯥꯏꯗꯦ꯫ ꯏꯆꯦ, ꯅꯪꯒꯤ ꯆꯦ ꯃꯆꯦꯠ ꯌꯥꯎꯔꯤꯕ꯭ꯔꯥ? ꯍꯥ? ꯆꯦ ꯃꯆꯦꯠ ꯌꯥꯎꯔꯛꯄ꯭ꯔꯥ? ꯑꯩ ꯕꯥꯏ ꯑꯝꯇ ꯏꯒꯦꯕ ꯏꯆꯦ ꯅꯪꯕꯣ꯫ ꯌꯥꯎꯗꯦ, ꯌꯥꯎꯗꯦ꯫ ꯌꯥꯎꯔꯝꯃꯣꯏ, ꯌꯥꯎꯔꯝꯃꯣꯏ꯫ ꯌꯥꯎꯗ꯭ꯔꯕꯁꯨ ꯀꯩꯁꯨ ꯀꯥꯏꯗꯦ꯫ ꯂꯩꯕꯥꯛꯁꯨ ꯑꯣꯏꯅ ꯏꯒꯅꯤ ꯃꯁꯤ꯫ ꯏꯅꯨꯀꯣ, ꯏꯅꯨꯀꯣ, ꯏꯅꯨꯀꯣ꯫ ꯏꯒꯦꯀꯣ꯫ ꯏꯅꯣꯕ, ꯏꯅꯣꯕ, ꯏꯅꯣꯕ꯫ ꯃꯤꯜꯀꯤ꯫ ꯋꯥꯏ꯫ ꯃꯤꯜꯀꯤ, ꯀꯩꯅꯣ ꯃꯥ ꯏ ꯕꯥꯏ ꯇꯥꯁ ꯀꯝꯗꯧꯕꯤ? ꯃꯨꯊꯠꯂꯣ꯫ ꯅꯪ ꯑꯝꯇꯗꯤ ꯃꯨꯊꯠꯂꯨꯗ꯫ ꯃꯨꯊꯠꯂꯦ, ꯃꯨꯊꯠꯂꯦ, ꯌꯥꯝ꯫ ꯅꯪ ꯁꯨꯡꯃꯨꯠ ꯃꯨꯊꯠꯂꯣꯏ꯫ ꯑꯩ ꯁꯨꯡꯃꯨꯠ ꯃꯨꯊꯠꯂꯣꯏ ꯏꯕꯦꯝ꯫ ꯅꯪꯅ ꯁꯨꯡꯃꯨꯠ ꯃꯨꯊꯠꯂꯨ ꯌꯥꯗ꯭ꯔꯗꯤ ꯑꯩ ꯀꯩꯗꯧꯒꯦ ꯌꯦꯡꯉꯣ꯫ ꯀꯩꯗꯧꯗꯣꯏꯕ, ꯀꯩꯗꯧꯗꯣꯏꯕ? ꯅꯪ ꯅꯃꯤꯠꯇꯨ ꯊꯤꯠꯅ ꯌꯦꯡꯉꯒꯦꯕ꯫ ꯀꯩꯗꯧꯗꯣꯏꯕ? ꯀꯩꯗꯧꯒꯦꯗꯣ ꯁꯤ ꯌꯦꯡꯅ ꯇꯥꯔꯦꯗꯅ꯫ ꯀꯅꯥ ꯀꯅꯥ ꯃꯥ ꯊꯤꯁꯤꯅ? ꯀꯩꯅꯣ ꯃꯥ ꯊꯤꯁꯤꯕꯣ? ꯊꯥꯡꯁꯤ ꯂꯦꯜꯂꯒ ꯁꯤꯒꯗꯕ ꯉꯥꯏꯕꯤꯌꯨꯀꯣ꯫ ꯊꯥꯡꯁꯤ ꯂꯦꯜꯂꯒ ꯑꯩ ꯁꯤꯒꯗꯕ ꯉꯥꯏꯕꯤꯌꯨꯀꯣ꯫ ꯈꯥꯝꯃꯨ ꯅꯪꯁꯨ ꯈꯥꯝꯃꯨ, ꯈꯥꯝꯃꯨ ꯅꯪꯁꯨ ꯈꯥꯝꯃꯨ꯫ ꯅꯪ ꯊꯥꯡꯁꯤ ꯂꯦꯜꯂꯒ ꯑꯩ ꯁꯤꯕ ꯉꯝꯃꯣꯏꯗꯕꯩ ꯈꯟꯕ ꯅꯠꯇ꯭ꯔꯣ? ꯐꯩꯌꯦꯕ, ꯑꯗꯨ ꯑꯣꯏꯇꯥꯔꯗꯤ ꯐꯩꯌꯦꯕ꯫ ꯑꯥꯗꯒꯤ ꯏꯁꯤꯡ ꯑꯔꯨꯕꯁꯤꯗ ꯆꯣꯡꯊꯔꯒꯅꯦ, ꯑꯩ ꯁꯤꯒꯦꯕ꯫ ꯑꯩ ꯁꯤꯔꯒ ꯅꯪꯅ ꯅꯨꯡꯉꯥꯏꯅꯤ ꯍꯥꯏꯇꯥꯔꯗꯤꯅꯦ, ꯑꯩ ꯁꯤꯕꯤꯒꯦꯀꯣ꯫ ꯌꯦꯡꯉꯨ, ꯁꯤꯕꯤꯒꯦ꯫ ꯑꯩ ꯁꯤꯖꯔꯣꯏꯒꯦ꯫ ꯀꯃꯥꯏꯅ ꯇꯧꯅꯤ ꯁꯤꯗꯤ? ꯁꯣꯏꯕ ꯇꯥꯔꯦ꯫ ꯁꯤ ꯅꯪꯕꯨ ꯆꯦꯟꯒꯦ, ꯑꯃꯨꯛꯇ ꯈꯥꯝꯃꯨ ꯆꯠꯂꯣ ꯅꯪꯕꯣ꯫ ꯅꯪ ꯇꯥꯅꯧ ꯍꯥꯏꯕꯅꯦ꯫ ꯅꯪꯕꯨ ꯉꯥꯏꯈꯣꯅꯦ ꯅꯪꯕꯣ꯫ ꯀꯃꯥꯏꯅ ꯇꯧꯅꯤ ꯁꯤꯗꯤ? ꯍꯩꯃꯥ! ꯀꯩꯗꯧꯔꯒꯦ? ꯑꯣ ꯚꯥꯏ, ꯁꯤ ꯃꯨꯊꯠꯂꯒꯦꯁꯦ! ꯑꯣ ꯚꯥꯏ, ꯃꯨꯊꯠꯂꯦ, ꯅꯪꯕꯨ ꯉꯥꯏꯈꯣꯃꯤ ꯅꯪꯕꯣ꯫ ꯁꯤꯗ ꯇꯥꯅꯧꯕ꯫ ꯇꯥꯅꯧꯑꯣ꯫ ꯐꯥꯔꯒ ꯊꯝꯃꯝꯃꯨꯀꯣ꯫ ꯅꯥꯟꯊꯣꯛꯍꯟꯒꯅꯣꯕ꯫ ꯑꯉꯥꯡꯁꯤꯡꯁꯤ ꯑꯗꯣꯝꯅ ꯃꯉꯥꯎ ꯊꯤꯈ꯭ꯔꯦꯅꯦ꯫ ꯑꯩꯗꯤ ꯉꯁꯤꯁꯦ ꯂꯦꯗꯤꯁ ꯐꯦꯁꯇꯤꯚꯦꯜ ꯍꯥꯏꯅ ꯂꯥꯛꯄꯅꯤ꯫ ꯀꯩꯊꯦꯜꯗꯒꯤ ꯂꯩ ꯈꯔ ꯂꯩꯔꯨꯒꯦꯗꯅꯁꯨ ꯈꯜꯂꯝꯕꯅꯤ꯫ ꯑꯗꯨꯕꯨ ꯂꯩꯈꯣꯜꯁꯤ ꯅꯠꯇꯅꯗꯤ ꯀꯩꯊꯦꯜꯗ ꯂꯩ ꯌꯣꯟꯕ ꯑꯃꯠꯇ ꯂꯩꯔꯝꯗ꯭ꯔꯕ꯫ ꯐꯦꯁꯇꯤꯚꯦꯜꯁꯨ ꯑꯣꯏꯔꯝꯗ꯭ꯔꯦ꯫ ꯑꯗꯣ ꯂꯥꯛꯑꯕꯅꯤꯅ ꯂꯩꯗꯣ ꯑꯃꯈꯛꯇ ꯂꯩꯖꯒꯦꯗꯅ꯫ ꯂꯩꯗꯕꯁꯨ ꯌꯥꯅꯤꯌꯦ꯫ ꯑꯄꯥꯝꯕ ꯍꯦꯛꯇ ꯈꯟꯕꯤꯌꯨ꯫ ꯌꯦꯟꯗꯥꯏ ꯊꯥꯅ ꯌꯥꯎꯔꯤꯕ ꯃꯆꯨ ꯀꯌꯥꯒꯤ ꯂꯩꯈꯜꯁꯤꯡ ꯑꯁꯤꯅ ꯅꯤꯡꯊꯤꯔꯕꯤ ꯅꯪꯒꯤ ꯃꯥꯏꯊꯣꯡꯒꯤ ꯆꯤꯗꯥꯏꯗ ꯑꯃꯨꯛꯇꯪꯗꯤ ꯁꯣꯏꯗꯅ ꯎꯕ ꯄꯥꯝꯖꯔꯝꯃꯤ꯫ ꯅꯨꯡꯁꯤꯕ, ꯅꯣꯏ ꯂꯩꯍꯥꯛ ꯀꯌꯥ ꯑꯃꯁꯨ ꯌꯦꯟꯗꯥꯏꯗꯨꯗ ꯌꯥꯎꯔꯤꯕꯅꯤ꯫ ꯏꯅꯦꯅ ꯈꯣꯏꯗꯥꯕꯤꯒꯗꯕ ꯑꯃꯇꯪ ꯈꯟꯖꯔꯣ ꯍꯥꯏ꯫ ꯌꯥꯔꯅꯤꯗ, ꯑꯩꯈꯣꯏ ꯃꯥꯅ ꯍꯦꯛꯇ ꯈꯟꯖꯔꯒꯦ꯫ ꯑꯗꯣ ꯑꯁꯨꯛ ꯐꯖꯈ꯭ꯔꯕ, ꯑꯁꯨꯛ ꯌꯥꯝꯈ꯭ꯔꯕ ꯂꯩ ꯃꯌꯥꯝ ꯑꯁꯤꯕꯨ ꯃꯐꯝ ꯀꯗꯥꯏꯗꯒꯤ ꯊꯤꯕꯤꯔꯨꯕꯅꯣ? ꯑꯩꯈꯣꯏꯒꯤ ꯂꯦꯗꯤꯁꯤ ꯈꯨꯡꯒꯪꯒꯤ ꯂꯩꯀꯣꯜꯁꯤꯡꯗ ꯁꯥꯖꯕꯤ ꯂꯩꯔꯥꯡ ꯉꯥꯛꯇꯅꯤ꯫ ꯑꯣꯟꯊꯣꯛꯅꯁꯨ ꯐꯖꯈ꯭ꯔꯦꯗ ꯂꯦꯗꯤꯁꯤ ꯈꯨꯡꯒꯪꯁꯦ꯫ ꯍꯩꯔꯥꯡ ꯂꯩꯔꯥꯡ, ꯃꯍꯩ ꯃꯔꯣꯡ ꯄꯨꯝꯅꯃꯛ ꯃꯔꯤꯛ ꯆꯨꯝꯃꯤ꯫ ꯄ꯭ꯔꯖꯥꯁꯤꯡꯁꯤꯁꯨ ꯏꯪ ꯇꯞꯄꯤ, ꯈꯥꯡꯕ ꯀꯜꯂꯤ, ꯊꯧꯖꯥꯜ ꯍꯩ, ꯂꯣꯏꯅ ꯅꯨꯡꯁꯤ꯫ ꯅꯪꯒꯤ ꯊꯃꯣꯏꯗ ꯌꯧꯖꯕ ꯐꯪꯕ ꯂꯩ ꯑꯁꯤꯃꯗꯤ ꯂꯥꯏꯕꯛ ꯐꯕ ꯀꯧꯕ ꯇꯥꯔꯦꯀꯣ꯫ ꯅꯍꯥꯛꯀꯤ ꯅꯨꯡꯁꯤꯕ ꯍꯥꯏꯅ ꯂꯩꯇꯦꯡꯂꯕ ꯂꯩꯔꯥꯡ ꯑꯁꯤ ꯀꯌꯥꯗ ꯃꯔꯥꯏꯕꯛ ꯐꯈ꯭ꯔꯕꯅꯣ꯫ ꯑꯗꯣ ꯂꯩꯗꯨꯃꯇꯪꯗꯤ ꯅꯪꯅ ꯀꯝꯗꯅꯕ ꯏꯁꯤꯡ ꯈꯔ ꯈꯔ ꯆꯥꯏꯕꯤꯌꯨ꯫ ꯑꯍꯣꯏꯕ꯫ ꯑꯍꯣꯏꯕ꯫ ꯅꯪꯁꯦ ꯐꯖꯕꯤꯅꯤ, ꯂꯩꯁꯤꯡꯅ ꯍꯥꯏ꯫ ꯅꯪꯁꯦ ꯅꯨꯡꯁꯤꯕꯅꯤ, ꯂꯩꯅꯝꯅ ꯍꯥꯏ꯫ ꯑꯩꯅꯁꯨ ꯈꯜꯂꯤ ꯀꯔꯤꯒꯤꯅꯣ, ꯑꯩꯅꯁꯨ ꯈꯜꯂꯤ ꯀꯔꯤꯒꯤꯅꯣ ꯅꯪꯅ ꯑꯁꯨꯛ ꯅꯨꯡꯁꯤꯔꯤꯕ, ꯅꯪꯅ ꯑꯁꯨꯛ ꯅꯨꯡꯁꯤꯔꯤꯕ꯫ ꯅꯪꯁꯦ ꯐꯖꯕꯅꯤ, ꯂꯩꯆꯤꯟꯅ ꯍꯥꯏ꯫ ꯅꯪꯁꯦ ꯅꯨꯡꯁꯤꯕꯅꯤ, ꯀꯣꯀꯤꯜꯅ ꯍꯥꯏ꯫ ꯑꯩꯅꯁꯨ ꯈꯜꯂꯤ ꯀꯔꯤꯒꯤꯅꯣ, ꯑꯩꯅꯁꯨ ꯈꯜꯂꯤ ꯀꯔꯤꯒꯤꯅꯣ ꯅꯪꯅ ꯑꯁꯨꯛ ꯅꯨꯡꯁꯤꯔꯤꯕ, ꯅꯪꯅ ꯑꯁꯨꯛ ꯅꯨꯡꯁꯤꯔꯤꯕ꯫ ꯅꯪꯁꯦ ꯐꯖꯕꯤꯅꯤ, ꯂꯩꯁꯤꯡꯅ ꯍꯥꯏ꯫ ꯄꯥꯏꯔꯒ ꯅꯪꯒꯤ ꯍꯛꯆꯥꯡꯗ ꯊꯦꯡꯂꯔꯤ꯫ ꯎꯆꯦꯛꯅ ꯄꯥꯏꯕ ꯀꯥꯎꯔꯒ, ꯑꯣ, ꯅꯪꯒꯤ ꯂꯦꯡꯖꯨꯝꯗ ꯇꯣꯡꯂꯔꯤ꯫ ꯃꯈꯣꯏ ꯂꯣꯏꯅ ꯉꯥꯎꯔ ꯃꯥꯜꯂꯦ, ꯃꯈꯣꯏ ꯂꯣꯏꯅ ꯉꯥꯎꯔ ꯃꯥꯜꯂꯦ꯫ ꯅꯪꯁꯨ ꯐꯖꯕꯤꯅꯤ, ꯂꯩꯁꯤꯡꯅ ꯍꯥꯏ꯫ ꯅꯪꯁꯨ ꯅꯨꯡꯁꯤꯕꯅꯤ, ꯂꯩꯅꯝꯅ ꯍꯥꯏ꯫ ꯑꯩꯅꯁꯨ ꯈꯜꯂꯤ ꯀꯔꯤꯒꯤꯅꯣ, ꯑꯩꯅꯁꯨ ꯈꯜꯂꯤ ꯀꯔꯤꯒꯤꯅꯣ ꯅꯪꯅ ꯑꯁꯨꯛ ꯅꯨꯡꯁꯤꯔꯤꯕ, ꯅꯪꯅ ꯑꯁꯨꯛ ꯅꯨꯡꯁꯤꯔꯤꯕ꯫ ꯁꯤꯜꯄꯤ! ꯑꯣ, stand up, stand up. Uncle ꯂꯥꯛꯄꯅꯤ, ꯏꯆꯥ ꯏꯁꯛ ꯎꯅꯤꯡꯗꯅ ꯏꯆꯥꯕꯨ ꯊꯤꯔꯛꯄꯅꯤ꯫ ꯅꯪꯒꯤ ꯅꯅꯥꯎꯅꯨꯄꯤ ꯃꯤꯜꯀꯤꯗꯤ ꯅꯪꯗꯤ ꯀꯗꯥꯏ ꯂꯩꯔꯨꯏ ꯍꯪꯕꯗ ꯂꯩꯀꯣꯜꯗ ꯂꯩꯔꯨꯔꯦ ꯍꯥꯏꯔꯦ꯫ ꯅꯪꯒꯤ ꯕꯕꯥꯒ ꯑꯩꯁꯨ ꯎꯅꯔꯦ꯫ ꯍꯌꯦꯡꯗꯤ ꯂꯦꯗꯤꯁ ꯐꯦꯁꯇꯤꯚꯦꯜ ꯑꯁꯤꯒꯤ ꯃꯥꯡꯖꯧꯅꯅ ꯑꯪꯀꯜꯅ ꯏꯆꯥꯒꯤꯗꯃꯛ ꯃꯣꯁꯀꯣꯗꯒꯤ ꯒꯤꯐ ꯑꯃ ꯂꯩꯔꯛꯄꯅꯤ꯫ ꯄꯥꯝꯃꯤ, ꯄꯥꯝꯃꯤ? Thank you, uncle. Okay. ꯏꯆꯥꯕꯨ ꯉꯁꯤ ꯂꯩ ꯌꯣꯟꯕ ꯆꯠꯇ꯭ꯔꯕꯣ? ꯆꯠꯇꯦ, ꯑꯪꯀꯜ꯫ ꯆꯠꯇ꯭ꯔꯦ? ꯍꯥ꯫ ꯕꯣꯔꯤꯁ! ꯁꯥꯔ! ꯉꯥꯛ ꯃꯐꯝ ꯑꯁꯤꯗ ꯅꯪ ꯅꯨꯄꯤ ꯃꯆꯥꯁꯤꯡ ꯍꯥꯟꯅ ꯃꯁꯛ ꯈꯪꯅꯕ꯭ꯔꯥ? ꯁꯥꯔ, ꯅꯪꯅ ꯅꯨꯄꯤ ꯃꯆꯥꯁꯤ ꯅꯨꯡꯁꯤꯔꯨꯔꯦ ꯅꯠꯇ꯭ꯔꯣ? ꯑꯪꯀꯜ, ꯑꯪꯀꯜ, ꯂꯨꯄꯥꯗꯨ ꯂꯩꯇꯦꯡ ꯁꯦꯝꯅꯕ ꯂꯩ ꯄꯔꯦꯡ ꯈꯔ ꯄꯨꯕꯤꯈꯣ꯫ ꯑꯣꯀꯦ꯫ ꯑꯩ ꯏꯃꯨꯡꯗꯒꯤ ꯄꯣꯂꯥꯡ ꯃꯆꯥ ꯑꯃ ꯂꯧꯒꯦ꯫ ꯁꯤꯜꯀꯤ, ꯑꯪꯀꯜ ꯄꯨꯔꯔꯣꯏ, ꯌꯥꯔꯦ, ꯌꯥꯔꯦ꯫ Okay, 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 okay. Uncle ꯄꯨꯔꯔꯣꯏ, ꯌꯥꯔꯦ, ꯁꯤꯜꯀꯤ꯫ ꯁꯤꯜꯀꯤ꯫ ꯅꯪ ꯔꯦꯗ ꯑꯥꯔꯃꯤꯅꯤ, ꯊꯦꯞꯇꯦꯅꯤ꯫ ꯁꯣ, ꯑꯩꯈꯣꯏ ꯂꯩꯔꯤꯕ ꯃꯐꯝ ꯑꯁꯤ ꯂꯥꯟꯐꯝꯅꯤ, ꯅꯪ ꯀꯥꯎꯕ꯭ꯔꯥ? ꯌꯦꯡꯉꯣ, ꯃꯥꯡꯗ ꯎꯔꯤꯕ ꯆꯤꯡꯁꯥꯡ ꯑꯁꯤꯒꯤ ꯍꯦꯛ ꯋꯥꯡꯃꯗ ꯖꯔꯃꯟꯒꯤ ꯕꯣꯔꯗꯔ꯫ ꯕꯣꯔꯗꯔ ꯑꯁꯤꯒꯤ ꯃꯅꯥꯛ ꯅꯛꯅ ꯖꯔꯃꯟꯒꯤ ꯅꯥꯖꯤꯁꯤꯡꯅ ꯁꯛꯇꯤ ꯂꯩꯔꯕ ꯕꯣꯝ ꯇꯣꯞ ꯀꯌꯥ ꯈꯤꯟꯖꯤꯜꯂꯤꯕꯒꯤ ꯑꯔꯣꯟꯕ ꯂꯤꯈꯨꯟ ꯅꯍꯥꯛ ꯈꯪꯂꯕ ꯅꯠꯇ꯭ꯔꯣ? ꯁꯣ, ꯁꯛꯇꯤ ꯄꯥꯝꯕ ꯍꯤꯠꯂꯔ, ꯂꯝ ꯀꯔꯥꯝꯕ ꯍꯤꯠꯂꯔꯅ ꯄ꯭ꯔꯤꯊꯤꯕꯤꯕꯨ ꯃꯍꯥꯛꯀꯤ ꯈꯨꯕꯥꯛꯅꯨꯡꯗ ꯊꯝꯅꯤꯡꯕꯒꯤ ꯑꯄꯥꯝꯕꯗꯨ ꯉꯥꯛꯅꯕꯒꯤꯗꯃꯛ ꯑꯩꯈꯣꯏꯅ ꯃꯐꯝ ꯑꯁꯤ ꯂꯩꯔꯤ ꯅꯠꯇ꯭ꯔꯣ? Yes, sir. ꯑꯁꯨꯛ ꯁꯤꯔꯕ ꯇꯥꯟꯖꯥꯁꯤꯗ ꯅꯪꯅ ꯀꯣꯝꯊꯣꯛꯄ ꯍꯧꯅꯕ꯭ꯔꯣ? Sorry, sir. Okay, you go. Wait, wait, wait. Come, come here. Come. Sir. ꯅꯪꯒꯤꯗꯃꯛ ꯀꯔꯤ ꯋꯥꯠꯂꯤ? ꯅꯪꯒꯤꯗꯃꯛ ꯑꯪꯀꯜ ꯂꯩꯔꯤꯁꯤꯗꯤ꯫ ꯅꯪꯒꯤ ꯏꯃꯥꯅ ꯑꯔꯣꯏꯕ ꯌꯥꯍꯤꯞ ꯇꯥꯂꯝꯗꯥꯏ ꯃꯇꯝꯗ ꯅꯪꯕꯨ ꯑꯩꯒꯤ ꯐꯝꯗ ꯁꯤꯟꯅꯔꯝꯕ ꯅꯠꯇ꯭ꯔꯣ? ꯑꯪꯀꯜ꯫ ꯅꯪꯒ ꯁꯤꯜꯀꯤꯒ ꯃꯦꯔꯦꯖ ꯇꯧꯅꯕꯒꯤꯗꯃꯛ ꯑꯩꯅ ꯇꯥꯗ ꯄꯥꯕꯦꯜꯗ ꯋꯥꯔꯤ ꯄꯨꯝꯅꯃꯛ ꯂꯣꯏꯅ ꯁꯥꯟꯅꯕ ꯂꯣꯏꯔꯦ꯫ Uncle! Thank you, uncle. Thank you very much. Thank you. ꯕꯕꯥ, ꯑꯩ ꯑꯃꯨꯛ ꯆꯠꯂꯨꯈꯤꯒꯦ, ꯕꯕꯥ꯫ ꯆꯠꯂꯣ, ꯆꯠꯂꯣ꯫ ꯃꯤꯜꯀꯤ ꯁꯥꯍꯦꯕ꯫ ꯌꯦꯁ, ꯇꯥꯗ꯫ ꯕꯣꯔꯤꯁ ꯍꯥꯏꯕ ꯑꯉꯥꯡꯁꯤ ꯃꯊꯧꯅꯥ ꯃꯔꯤꯡ ꯆꯦꯜꯂꯤꯕ ꯑꯉꯥꯡꯅꯤ꯫ ꯃꯗꯨꯃꯛꯅ ꯃꯍꯥꯛ ꯀꯦꯞꯇꯦꯟ ꯑꯣꯏꯔꯤꯕꯅꯤ꯫ ꯃꯍꯥꯛꯀꯤ ꯃꯃꯥꯅꯁꯨ ꯂꯩꯈꯤꯗ꯭ꯔꯦ, ꯑꯩꯒꯤ ꯏꯐꯝꯗ ꯁꯤꯟꯅ꯫ ꯁꯥꯍꯦꯕ, ꯀꯌꯥꯗ ꯅꯨꯡꯁꯤꯕ ꯑꯉꯥꯡꯅꯣ, ꯁꯥꯍꯦꯕ꯫ ꯌꯦꯁ꯫ ꯑꯗꯣ ꯁꯥꯍꯦꯕ, ꯑꯉꯥꯡꯁꯤꯡ ꯎꯅꯕꯤꯔꯕ꯭ꯔꯥ? ꯌꯦꯁ, ꯎꯅꯖꯔꯦ꯫ ꯑꯗꯨꯗꯤ ꯂꯦꯡꯁꯤꯜꯂꯁꯤ꯫ ꯍꯣꯏ꯫ ꯑꯩꯈꯣꯏ ꯀꯝꯃꯨꯅꯤꯇꯤ ꯍꯣꯜꯗ ꯈꯨꯟꯖꯥꯁꯤꯡ ꯑꯁꯤꯅ ꯆꯥꯏ ꯑꯩꯈꯣꯏꯒꯤ ꯆꯥꯅꯕ ꯁꯤꯟꯖ ꯂꯥꯡꯖꯔꯤ, ꯁꯥꯍꯦꯕ꯫ ꯂꯦꯡꯁꯤꯜꯂꯁꯤ, ꯁꯥꯍꯦꯕ꯫ ꯑꯣꯀꯦ, ꯑꯣꯀꯦ, ꯇꯥꯗ ꯆꯥꯗ꯭ꯔꯁꯨ ꯌꯥꯔꯦ꯫ ꯑꯩꯗꯤ ꯂꯤꯗꯤꯁꯤꯒꯤ ꯄ꯭ꯔꯖꯥꯁꯤꯡꯁꯤ ꯑꯣꯟꯊꯣꯛꯅ ꯁꯨꯕ ꯅꯣꯝꯕ ꯀꯟꯕ ꯂꯤꯡꯖꯦꯜ ꯃꯥꯟꯅꯕꯁꯤ ꯑꯩ ꯑꯁꯨꯛꯀꯤ ꯃꯇꯤꯛ ꯑꯄꯦꯟꯕ ꯄꯣꯛꯏ꯫ ꯁꯥꯍꯦꯕ꯫ ꯅꯣꯡꯃꯗꯤ ꯂꯤꯗꯤꯁꯤ ꯍꯥꯏꯔꯤꯕ ꯂꯝꯗꯝ ꯑꯁꯤ ꯁꯣꯏꯗꯅꯃꯛꯀꯤ ꯄ꯭ꯔꯤꯊꯤꯕꯤꯒꯤ ꯃꯃꯤꯡ ꯆꯠꯄ ꯂꯝꯗꯝ ꯑꯃ ꯑꯣꯏꯔꯛꯀꯗꯧꯔꯤꯕꯅꯤ꯫ ꯁꯥꯍꯦꯕ꯫ ꯑꯗꯨꯒ ꯇꯥꯗꯒꯤ ꯑꯉꯥꯡꯁꯤꯡ ꯑꯁꯤꯗꯁꯨ ꯅꯠꯇꯅ ꯂꯤꯗꯤꯁꯤꯒꯤ ꯂꯩꯁꯥꯕꯤꯁꯤꯡꯁꯨ ꯑꯣꯟꯊꯣꯛꯅ ꯆꯥꯡ ꯃꯥꯟꯅꯅ ꯐꯖꯈ꯭ꯔꯦ꯫ ꯑꯩꯒꯤ ꯔꯦꯗ ꯑꯥꯔꯃꯤ ꯐꯥꯎꯕꯗ ꯂꯤꯗꯤꯁꯤ ꯈꯨꯡꯒꯪꯗ ꯆꯠꯂꯨꯁꯤ ꯍꯥꯏꯔꯕꯗꯤ ꯌꯥꯎꯍꯧꯒꯗꯕꯒꯤ ꯃꯈꯣꯏ ꯃꯁꯦꯟ ꯍꯥꯟꯕꯕꯨ ꯇꯥꯟꯅꯔꯤꯕꯅꯤ꯫ ꯍꯣꯏ, ꯍꯣꯏ, ꯁꯥꯍꯦꯕ, ꯏꯁꯣꯔꯒꯤ ꯈꯨꯠꯁꯦꯝ ꯍꯥꯏꯕꯗꯨꯅꯤ꯫ ꯍꯣꯏ꯫ ꯄꯨꯛꯆꯦꯜ ꯆꯥꯎꯕ ꯀꯃꯥꯟꯗꯔ ꯁꯥꯍꯦꯕꯅ ꯑꯩꯈꯣꯏꯒꯤ ꯄꯥꯡꯊꯣꯛꯀꯗꯧꯔꯤꯕ ꯂꯤꯗꯤꯁꯤꯒꯤ ꯐꯦꯁꯇꯤꯚꯦꯜ ꯑꯁꯤꯒꯤꯗꯃꯛꯇ ꯑꯆꯧꯕ ꯁꯦꯜꯒꯤ ꯃꯇꯦꯡ ꯄꯥꯡꯕꯤꯔꯝꯕꯁꯦ ꯈꯨꯟꯖꯥꯁꯤꯡ ꯑꯁꯤꯅ ꯑꯣꯟꯊꯣꯛꯅ ꯍꯔꯥꯎꯔꯦ ꯁꯥꯍꯦꯕ꯫ Thank you very much. ꯑꯗꯨꯕꯨ ꯁꯥꯍꯦꯕ, ꯍꯥꯏꯕꯤꯌꯨ꯫ ꯍꯤꯠꯂꯔꯒꯤ ꯂꯥꯟ ꯑꯁꯤ ꯌꯧꯁꯤꯜꯂꯛꯀꯗ꯭ꯔꯥ ꯍꯥꯏꯗꯨꯅ ꯄꯥꯈꯠꯆꯔꯤꯕ ꯄ꯭ꯔꯖꯥꯁꯤꯡ ꯑꯁꯤꯕꯨ ꯁꯥꯍꯦꯕꯈꯣꯏꯅ ꯇꯣꯏꯅ ꯇꯣꯏꯅ ꯂꯥꯛꯄꯤꯗꯨꯅ ꯈꯨꯟꯖꯥꯁꯤꯡ ꯑꯁꯤꯕꯨ ꯉꯥꯛ ꯁꯦꯟꯕꯤꯔꯤꯕꯁꯦ ꯈꯨꯟꯖꯥꯁꯤꯡ ꯑꯁꯤ ꯍꯔꯥꯎꯕ ꯉꯝꯈꯩ ꯂꯩꯇ꯭ꯔꯦ ꯁꯥꯍꯦꯕ꯫ ꯇꯥꯔꯣ, ꯃꯁꯤ ꯑꯩꯈꯣꯏ ꯇꯧꯗ ꯌꯥꯗ꯭ꯔꯕ ꯏꯊꯧꯅꯤ꯫ ꯇꯝꯊꯤꯔꯕ ꯍꯤꯠꯂꯔꯒꯤ ꯃꯈꯨꯠꯇꯒꯤ ꯁꯣꯚꯤꯌꯦꯠ ꯌꯨꯅꯤꯌꯟꯕꯨ ꯀꯟꯕ ꯍꯥꯏꯕꯁꯤ ꯔꯦꯗ ꯑꯥꯔꯃꯤ ꯑꯩꯈꯣꯏꯒꯤ ꯗ꯭ꯌꯨꯇꯤ꯫ ꯆꯨꯝꯃꯤ ꯁꯥꯍꯦꯕ, ꯌꯥꯝꯅ ꯊꯥꯒꯠꯅꯤꯡꯉꯥꯏꯅꯤ꯫ ꯖꯔꯃꯟꯅ ꯂꯥꯏꯅꯤ ꯍꯥꯏꯗꯨꯅ ꯈꯟꯅꯔꯤꯕ ꯍꯤꯠꯂꯔꯕꯨ ꯁꯣꯚꯤꯌꯦꯠꯀꯤ ꯔꯦꯗ ꯑꯥꯔꯃꯤꯁꯤꯡ ꯑꯁꯤꯅ ꯀꯔꯤꯁꯨ ꯑꯀꯤꯕ ꯂꯩꯇꯅ ꯂꯥꯟꯊꯦꯡꯅꯒꯅꯤ ꯍꯥꯏꯗꯨꯅ ꯂꯦꯞꯂꯤꯕꯁꯤꯃꯛ ꯁꯣꯚꯤꯌꯦꯠꯀꯤ ꯄ꯭ꯔꯖꯥ ꯄꯨꯝꯅꯃꯛꯁꯤꯡ ꯑꯁꯦ ꯀꯌꯥꯗ ꯃꯔꯥꯏꯕꯛ ꯐꯈ꯭ꯔꯕꯅꯣ ꯁꯥꯍꯦꯕ꯫ ꯇꯥꯗꯅ ꯇꯥꯛꯄꯤꯕ ꯋꯥꯐꯝ ꯑꯗꯨ ꯑꯆꯨꯝꯕꯅꯤ꯫ ꯑꯗꯨꯕꯨ ꯍꯤꯠꯂꯔꯅ ꯇꯧꯔꯤꯁꯦ ꯊꯧꯅꯥ ꯐꯕꯒꯤ ꯈꯨꯗꯝꯗꯤ ꯅꯠꯇꯦ꯫ ꯃꯍꯥꯛꯇꯤ ꯍꯤꯡꯆꯥꯕꯅꯤ, ꯃꯤ ꯍꯥꯠꯄꯅꯤ꯫ ꯃꯥꯒꯤ ꯀꯟꯁꯦꯟꯇ꯭ꯔꯦꯁꯟ ꯀꯦꯝꯞꯇ ꯖꯤꯎ ꯂꯤꯁꯤꯡ ꯂꯤꯁꯤꯡꯅ ꯈꯨꯖꯤꯡ ꯑꯣꯏꯗꯨꯅ ꯍꯥꯠꯂꯤꯕꯅꯤ꯫ ꯃꯁꯤꯡ ꯊꯤꯉꯝꯗ꯭ꯔꯕ ꯂꯥꯟꯐꯥ ꯀꯌꯥ ꯑꯃ ꯃꯥꯒꯤ ꯀꯦꯝꯞꯁꯤꯡꯗ ꯀꯪꯁꯤ ꯁꯤꯅꯕ ꯊꯝꯂꯤ꯫ ꯍꯤꯠꯂꯔꯒꯤ ꯃꯃꯤꯠꯇ ꯃꯁꯥ ꯃꯎ ꯐꯕ ꯃꯤ ꯑꯃꯠꯇ ꯎꯅꯤꯡꯗꯦ꯫ ꯃꯗꯨꯒꯨꯝꯕ ꯃꯁꯥ ꯃꯎ ꯐꯕ ꯃꯤꯁꯤꯡ ꯑꯗꯨꯕꯨꯗꯤ ꯇꯤꯡꯈꯪ ꯄꯥꯜꯂꯕ ꯖꯣꯂꯤ ꯇꯔꯥꯅ ꯃꯈꯣꯡꯅ ꯀꯤꯁꯜꯂꯒ ꯁꯒꯣꯜꯅ ꯀꯣꯏꯆꯤꯡ ꯆꯤꯡꯗꯨꯅ ꯍꯥꯠꯄ ꯉꯝꯂꯤꯕ ꯃꯤꯁꯛꯅꯤ꯫ ꯑꯗꯨꯕꯨ ꯁꯥꯍꯦꯕ, ꯖꯔꯃꯟꯒꯤ ꯄꯥꯎꯗꯤ ꯅꯣꯡꯃ ꯅꯣꯡꯃꯒꯤ ꯂꯦꯞꯇꯅ ꯁꯨꯝ ꯑꯁꯨꯝ ꯇꯥꯁꯤꯜꯂꯛꯏ꯫ ꯁꯥꯍꯦꯕ, ꯑꯩꯈꯣꯏꯗꯤ ꯑꯣꯟꯊꯣꯛꯅ ꯀꯤꯖꯈ꯭ꯔꯦꯗꯀꯣ꯫ ꯃꯍꯥꯛꯀꯤ ꯀꯦꯝꯞ ꯑꯗꯨꯕꯨ ꯇꯥꯔꯨꯕ ꯃꯤꯗꯨꯗꯤ ꯇꯝꯕ ꯑꯣꯏꯅ ꯍꯜꯂꯛꯄꯒꯤ ꯋꯥꯗꯤ ꯂꯩꯇ꯭ꯔꯦ ꯁꯥꯍꯦꯕ꯫ ꯁꯥꯍꯦꯕ, ꯃꯤꯁꯦ ꯃꯉꯛꯁꯤ ꯀꯛꯊꯠꯂ ꯀꯛꯊꯠꯂꯒ ꯃꯈꯣꯡ ꯑꯅꯤꯁꯨ ꯎꯊꯣꯛꯅ ꯌꯥꯜꯂ ꯌꯥꯜꯂꯒ ꯄꯔꯦꯡ ꯄꯔꯦꯡ ꯀꯛꯊꯠꯂ ꯊꯝꯃꯤ ꯍꯥꯏꯔꯤꯅꯦ꯫ ꯆꯨꯝꯃꯤ꯫ ꯑꯣꯟꯊꯣꯛꯅ ꯇꯝꯊꯤꯕ ꯃꯤꯍꯥꯠ ꯍꯥꯠꯂꯦ ꯁꯥꯍꯦꯕ꯫ ꯆꯨꯝꯃꯤ꯫ ꯁꯥꯍꯦꯕ꯫ ꯍꯥꯏꯕꯤꯌꯨ꯫ ꯑꯩꯈꯣꯏꯒꯤ ꯈꯨꯡꯒꯪ ꯑꯁꯤꯗꯤ ꯀꯩꯗꯧꯔꯕ? ꯑꯉꯥꯡ ꯅꯤꯡꯉꯥꯏ ꯇꯧꯔꯛꯄꯗ ꯐꯥꯎꯕ ꯃꯍꯥꯛꯀꯤ ꯃꯃꯤꯡꯁꯦ ꯄꯜꯂꯒ ꯊꯦꯝꯅꯔꯕꯅꯤꯅꯦ ꯁꯥꯍꯦꯕ꯫ ꯇꯥꯗ, ꯍꯤꯠꯂꯔ ꯂꯥꯏ ꯅꯠꯇꯦ꯫ ꯃꯍꯥꯛꯁꯨ ꯑꯩꯈꯣꯏꯒꯨꯝꯕ ꯃꯤꯅꯤ꯫ ꯃꯤ ꯑꯃꯗ ꯃꯤ ꯑꯃꯅ ꯍꯦꯟꯖꯟꯅ ꯀꯤꯐꯝ ꯊꯣꯛꯇꯦ꯫ ꯀꯥꯟꯅꯗꯦ ꯇꯥꯗ꯫ ꯃꯁꯤꯒꯨꯝꯕ ꯋꯥꯈꯜ ꯑꯁꯤꯗ ꯑꯩꯈꯣꯏ ꯄꯨꯛꯆꯦꯜ ꯄꯤꯛꯊꯔꯒꯨꯝꯁꯤ꯫ ꯃꯈꯣꯏꯒꯤ ꯅꯣꯡꯃꯩ ꯃꯔꯨꯕꯨ ꯃꯥꯏꯊꯤꯕ ꯄꯤꯕ ꯉꯝꯒꯗꯕꯗꯤ ꯑꯩꯈꯣꯏꯒꯤ ꯁꯣꯚꯤꯌꯦꯠꯀꯤ ꯂꯧꯕꯨꯛ ꯂꯃꯥꯡꯁꯤꯡꯅꯅꯤ꯫ ꯑꯆꯨꯝꯕꯅꯤ, ꯁꯥꯍꯦꯕ꯫ ꯅꯣꯡꯃꯩ ꯃꯔꯨꯅ ꯃꯤꯑꯣꯏꯕꯒꯤ ꯆꯤꯟꯖꯥꯛ ꯈꯛ ꯑꯣꯏꯕ ꯌꯥꯒꯗꯕ ꯅꯠꯇꯦ꯫ ꯆꯨꯝꯃꯤ, ꯁꯥꯍꯦꯕ꯫ ꯑꯩꯈꯣꯏꯒꯤ ꯐꯧꯒꯩ ꯆꯦꯡꯒꯩ ꯋꯥꯠꯇ ꯄꯥꯗ꯭ꯔ ꯃꯇꯝꯗ ꯖꯔꯃꯟꯒꯤ ꯂꯥꯟꯃꯤꯁꯤꯡꯒ ꯑꯩꯈꯣꯏꯒ ꯂꯝꯕꯥ ꯄꯥꯅꯕ ꯉꯝꯒꯗꯕ꯫ ꯑꯆꯨꯝꯕꯅꯤ, ꯁꯥꯍꯦꯕ꯫ ꯃꯤ ꯍꯥꯠꯅꯕ ꯍꯣꯠꯅꯔꯤꯉꯩ, ꯂꯥꯟ ꯇꯧꯅꯕ ꯍꯣꯠꯅꯔꯤꯉꯩꯗ ꯃꯈꯣꯏꯒꯤ ꯊꯕꯛ ꯁꯨꯕꯤ ꯀꯜꯆꯔ ꯃꯌꯥꯝ ꯑꯗꯨ ꯃꯥꯡꯈꯤꯗꯨꯅ ꯖꯔꯃꯟꯒꯤ ꯂꯥꯟꯃꯤꯁꯤꯡꯅ ꯅꯣꯡꯃꯩ ꯊꯥꯡꯒꯠꯄꯗꯤ ꯂꯥꯏꯔꯗꯅ ꯅꯣꯡꯃꯩꯒꯤ ꯇ꯭ꯔꯦꯒꯔ ꯐꯥꯎꯕ ꯆꯤꯡꯕ ꯉꯝꯃꯣꯏꯗꯧꯔꯤꯕꯅꯤ꯫ ꯑꯆꯨꯝꯕꯅꯤ, ꯁꯥꯍꯦꯕ꯫ ꯑꯗꯨꯕꯨ ꯁꯣꯚꯤꯌꯦꯠ ꯌꯨꯅꯤꯌꯟ ꯑꯩꯈꯣꯏꯅꯗꯤ ꯅꯣꯡꯃꯇꯁꯨ ꯄ꯭ꯔꯤꯊꯤꯕꯤꯒꯤ ꯃꯄꯨ ꯑꯣꯏꯒꯦ ꯈꯟꯈꯤꯕ ꯂꯩꯇꯦ꯫ ꯑꯩꯈꯣꯏꯒꯤ ꯊꯋꯥꯏ ꯍꯛꯆꯥꯡꯅ ꯄꯣꯟꯊꯥ ꯑꯣꯏꯈ꯭ꯔꯕꯁꯨ ꯁꯣꯚꯤꯌꯦꯠ ꯌꯨꯅꯤꯌꯟꯗꯤ ꯉꯥꯛ ꯁꯦꯟꯅ ꯊꯝꯕꯤꯒꯗꯕꯅꯤ꯫ ꯑꯆꯨꯝꯕꯅꯤ꯫ ꯃꯈꯣꯏꯒꯤ ꯂꯥꯟꯒꯤ ꯀꯜꯆꯔꯕꯨ ꯑꯩꯈꯣꯏꯒꯤ ꯋꯥꯔꯛ ꯀꯜꯆꯔꯅ ꯂꯥꯏꯅ ꯃꯥꯏꯊꯤꯕ ꯄꯤꯕ ꯉꯝꯅꯕ ꯍꯣꯠꯅꯁꯤ꯫ ꯄꯨꯝꯅꯃꯛꯁꯤꯡ ꯑꯁꯦ ꯁꯥꯔ ꯑꯩꯈꯣꯏꯒꯤ ꯑꯄꯥꯝꯕꯗꯒꯤ ꯑꯣꯏꯊꯣꯛꯀꯗꯕ ꯉꯥꯛꯇꯅꯤ꯫ ꯑꯩꯈꯣꯏꯗꯤ ꯃꯤꯆꯝꯅꯤ, ꯄ꯭ꯔꯖꯥꯅꯤ꯫ ꯁꯥꯔ ꯑꯩꯈꯣꯏꯒꯤ ꯇꯨꯡ ꯏꯟꯖꯕ ꯈꯛꯇꯅꯤꯅꯦ ꯁꯥꯍꯦꯕ꯫ ꯑꯗ ꯋꯥꯔꯤꯁꯤ ꯋꯥꯔꯤ ꯀꯥꯟꯅꯗꯦꯗ, ꯂꯥꯟꯒꯤ ꯋꯥꯔꯤ ꯑꯁꯤ ꯇꯣꯛꯁꯤꯗ꯫ ꯍꯣꯏꯗ ꯁꯥꯍꯦꯕ꯫ ꯑꯗꯨꯒꯤ ꯁꯔꯨꯛꯄꯨꯗꯤ ꯑꯩꯈꯣꯏ ꯑꯩꯈꯣꯏꯒꯤ ꯏꯆꯥ ꯏꯁꯨ ꯑꯣꯏꯕ ꯇꯨꯡꯒꯤ ꯄꯨꯟꯁꯤꯒꯤ ꯋꯥꯔꯤ ꯈꯔꯁꯨ ꯁꯥꯟꯅꯁꯤ꯫ ꯐꯅꯤ ꯁꯥꯍꯦꯕ꯫ ꯍꯌꯦꯡꯒꯤ ꯐꯦꯁꯇꯤꯚꯦꯜ ꯑꯁꯤ ꯍꯦꯛ ꯂꯣꯏꯕꯒ ꯏꯆꯥ ꯁꯤꯜꯀꯤꯒ ꯕꯣꯔꯤꯁꯀꯤ ꯑꯅꯤꯃꯛꯁꯤ ꯃꯦꯔꯦꯖ ꯇꯧꯕꯤꯔꯁꯤ꯫ ꯁꯥꯍꯦꯕ, ꯑꯩꯁꯨ ꯈꯟꯖꯔꯤꯕꯅꯤ꯫ ꯑꯗꯨꯕꯨ ꯀꯦꯞꯇꯦꯟ ꯕꯣꯔꯤꯁꯁꯦ ꯑꯩꯈꯣꯏꯒꯤ ꯂꯦꯗꯤꯁꯤꯒꯤ ꯃꯤꯒ ꯆꯞ ꯃꯥꯟꯅꯈ꯭ꯔꯦ꯫ ꯃꯔꯝꯗꯤ? ꯍꯌꯦꯡꯒꯤ ꯑꯩꯈꯣꯏꯒꯤ ꯂꯦꯗꯤꯁꯤꯒꯤ ꯐꯦꯁꯇꯤꯚꯦꯜ ꯑꯁꯤꯗ ꯃꯍꯥꯛꯁꯨ ꯖꯒꯣꯏ ꯁꯥꯕ ꯌꯥꯎꯗꯧꯔꯤ ꯍꯥꯏꯔꯤꯅꯦ ꯁꯥꯍꯦꯕ꯫ ꯑꯣ꯫ ꯌꯥꯎꯖꯁꯅꯨ ꯇꯥꯗ, ꯌꯥꯎꯖꯁꯅꯨ꯫ ꯌꯥꯎꯖꯅꯕ ꯍꯥꯏꯗꯅ ꯕꯣꯔꯤꯁꯄꯨ ꯑꯩꯅ ꯃꯥꯡꯖꯧꯅ ꯃꯥꯕꯨ ꯁꯨꯇꯤ ꯄꯤꯊꯣꯛꯈ꯭ꯔꯦ꯫ ꯈꯪꯗꯦ ꯁꯥꯍꯦꯕ, ꯑꯩꯒꯤ ꯏꯆꯥ ꯑꯅꯤꯃꯛꯁꯦ ꯃꯄꯨꯡ ꯃꯔꯩ ꯂꯣꯏꯅ ꯐꯥꯔꯕꯅꯤ꯫ ꯍꯟꯗꯛꯀꯤ ꯐꯦꯁꯇꯤꯚꯦꯜ ꯑꯁꯤ ꯂꯣꯏꯔꯒ ꯃꯈꯣꯏ ꯑꯅꯤꯁꯦ ꯅꯣꯡꯃꯇꯗ ꯄꯨꯂꯞ ꯍꯦꯛꯇ ꯍꯣꯡꯗꯣꯛꯄꯤꯔꯦ ꯍꯥꯏꯅ ꯈꯟꯖꯔꯤꯕꯅꯤ ꯁꯥꯍꯦꯕ꯫ ꯇꯥꯗꯒꯤ ꯋꯥꯐꯝ ꯑꯗꯨ ꯌꯥꯝꯅ ꯐꯖꯩ꯫ ꯁꯦꯟ ꯆꯪꯕ ꯃꯇꯝ ꯃꯥꯡꯕ ꯑꯁꯨꯛꯀꯤ ꯃꯇꯤꯛ ꯍꯟꯊꯔꯒꯅꯤ꯫ ꯅꯅꯥꯎꯁꯨ ꯑꯌꯥꯝꯕ ꯁꯔꯨꯛ ꯑꯗꯨꯝ ꯂꯧꯖꯩ꯫ ꯁꯥꯍꯦꯕ, ꯑꯩꯒꯤ ꯏꯆꯥ ꯁꯤꯜꯀꯤꯁꯦ ꯑꯩꯈꯣꯏꯒꯤ ꯂꯦꯗꯤꯁꯤ ꯈꯨꯡꯒꯪꯁꯤꯗ ꯑꯣꯟꯊꯣꯛꯅ ꯆꯝꯖꯈ꯭ꯔꯕ, ꯄꯪꯖꯈ꯭ꯔꯕ꯫ ꯆꯨꯝꯃꯤ꯫ ꯏꯆꯥꯒꯤ ꯊꯃꯣꯏꯅ ꯄꯥꯝꯖꯕ ꯃꯐꯝ ꯆꯠꯆꯈꯤꯕꯗꯣ ꯃꯄꯥꯒꯤꯁꯨ ꯑꯄꯥꯝꯕꯅꯤ꯫ ꯑꯗꯨꯕꯨ ꯁꯥꯍꯦꯕ, ꯍꯥꯏꯕꯤꯌꯨ꯫ ꯁꯥꯕꯤ ꯁꯥꯅꯧꯒꯤ ꯅꯨꯡꯁꯤ ꯂꯝꯕꯤꯗ ꯊꯥꯞꯄ ꯅꯠꯇ꯭ꯔꯒ ꯅꯛꯄ ꯍꯥꯏꯗꯨ ꯍꯦꯛ ꯈꯥꯏꯗꯣꯛꯅꯕꯗꯤ ꯌꯥꯕ꯭ꯔꯗꯣ? ꯄꯨꯝꯅꯃꯛ ꯁꯥꯍꯦꯕ ꯑꯩꯈꯣꯏꯅ ꯁꯤ ꯐꯩꯌꯦꯅ ꯈꯟꯕꯤꯕꯗꯣ ꯍꯦꯛ ꯇꯧꯁꯤ ꯀꯩꯗꯧꯒꯦꯅꯦ ꯁꯥꯍꯦꯕ? ꯑꯗꯨ ꯋꯥꯔꯤꯁꯨ ꯅꯨꯡꯉꯥꯏꯔꯤ꯫ ꯑꯗꯨꯗꯤ ꯑꯉꯥꯡ ꯑꯅꯤꯒꯤ ꯂꯨꯍꯣꯡ ꯈꯣꯡꯗꯣꯡꯕꯒꯤ ꯋꯥꯐꯝꯁꯤꯃꯗꯤ ꯍꯌꯦꯡꯒꯤ ꯐꯦꯁꯇꯤꯚꯦꯜ ꯑꯁꯤ ꯂꯣꯏꯕꯒ ꯏꯆꯤꯟ ꯏꯅꯥꯎ ꯐꯝꯃꯤꯟꯅꯔꯒ ꯇꯧꯃꯤꯟꯅꯔꯒ꯫ Wait, please. I'm sorry. ꯇꯥꯗ, ꯏꯆꯤꯟ ꯏꯅꯥꯎ ꯑꯩꯈꯣꯏꯅꯤꯗꯤ ꯋꯥꯔꯤ ꯅꯨꯡꯉꯥꯏꯔꯤꯉꯩꯗ ꯑꯉꯥꯡꯁꯤꯡ ꯑꯩꯕꯨ ꯒꯥꯔꯤꯗ ꯉꯥꯏꯕ ꯂꯩꯕꯁꯤꯗꯤ ꯀꯥꯎꯊꯣꯔꯛꯑꯦ꯫ ꯑꯩ ꯆꯠꯅꯕ ꯇꯧꯔꯒꯦ꯫ ꯑꯗꯣ ꯁꯥꯍꯦꯕ, ꯍꯌꯦꯡꯒꯤ ꯐꯦꯁꯇꯤꯚꯦꯜ ꯑꯁꯦ ꯁꯥꯍꯦꯕ ꯉꯟꯇꯥꯅ ꯂꯥꯛꯄꯤꯗꯕ ꯌꯥꯗꯕꯅꯤꯀꯣ ꯁꯥꯍꯦꯕ꯫ Why not? ꯀꯔꯤꯒꯤ ꯂꯥꯛꯀꯅꯤ ꯍꯥꯏꯒꯦ? ꯑꯗꯨꯒ ꯇꯥꯗ ꯋꯥꯐꯝ ꯑꯃꯅ, ꯍꯌꯦꯡꯗꯤ ꯑꯩꯈꯣꯏꯒꯤ ꯍꯦꯗꯀ꯭ꯋꯥꯔꯇꯔꯒꯤ ꯖꯦꯅꯔꯦꯜ ꯀꯃꯥꯟꯗꯔ ꯃꯍꯥꯛꯁꯨ ꯐꯦꯁꯇꯤꯚꯦꯜ ꯑꯁꯤ ꯌꯦꯡꯕ ꯂꯥꯛꯀꯗꯣꯏꯅꯤ꯫ ꯃꯍꯥꯛ ꯑꯩ ꯄꯨꯟꯅ ꯂꯥꯛꯃꯤꯟꯅ ꯌꯥꯝ ꯅꯨꯡꯉꯥꯏꯖꯔꯦ ꯁꯥꯍꯦꯕ꯫ ꯑꯩꯈꯣꯏ ꯀꯝꯃꯨꯅꯤꯇꯤꯅ ꯂꯩꯖꯔꯦ ꯁꯥꯍꯦꯕ꯫ ꯏꯆꯤꯟ ꯏꯅꯥꯎ꯫